ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯃꯔꯨꯑꯣꯏꯕ ꯄꯥꯎꯁꯤꯡ꯫ PMEGPꯒꯤ ꯂꯣꯟꯅꯤ ꯃꯔꯤꯗꯒꯤ ꯂꯨꯄꯥ 50,000 50,000 ꯂꯧꯔꯒ ꯂꯣꯟ ꯑꯃꯁꯨꯡ ꯃꯥꯔꯖꯤꯟ ꯃꯅꯤ ꯁꯨꯅ ꯄꯤꯕꯤꯗ꯭ꯔꯦ ꯍꯥꯏꯅ ꯃꯅꯤꯄꯨꯔ ꯈꯥꯗꯤ ꯑꯦꯟ ꯚꯤꯂꯦꯖ ꯏꯟꯗꯁꯇ꯭ꯔꯤꯁ ꯕꯣꯔꯗꯀꯤ ꯁꯦꯀ꯭ꯔꯦꯇꯔꯤꯗ ꯋꯥꯀꯠꯈ꯭ꯔꯦ꯫ ꯄ꯭ꯔꯁꯤꯗꯦꯟꯠ ꯗ꯭ꯔꯧꯄꯗꯤ ꯃꯨꯔꯃꯨꯅ ꯑꯦꯗ꯭ꯔꯦꯁ ꯇꯧꯗꯨꯅ ꯄꯥꯔꯂꯤꯌꯥꯃꯦꯟꯠ ꯃꯤꯐꯝ ꯍꯧꯗꯣꯛꯈ꯭ꯔꯦ꯫ ꯄꯨꯡ 1ꯔꯣꯝ ꯆꯨꯞꯅ ꯄꯤꯈꯤꯕ ꯑꯦꯗ꯭ꯔꯦꯁꯇ ꯃꯅꯤꯄꯨꯔ ꯄꯜꯂꯝꯗ꯭ꯔꯦ꯫ ꯖꯅꯋꯥꯔꯤ 31ꯒꯤ ꯃꯅꯤꯄꯨꯔ ꯀꯟꯕ ꯈꯣꯡꯆꯠꯇ ꯃꯤꯌꯥꯝꯅ ꯁꯤꯟꯊꯥ ꯂꯦꯞꯄꯤꯗꯨꯅ ꯁꯔꯨꯛ ꯌꯥꯕꯤꯌꯨ, ꯀꯣꯀꯣꯃꯤ꯫ ꯃꯅꯤꯄꯨꯔꯒꯤ ꯂꯥꯟꯒꯤ ꯊꯧꯗꯣꯛꯁꯤꯡ ꯊꯤꯖꯤꯟꯅꯕ ꯁꯦꯝꯈꯤꯕ ꯒꯤꯇꯥ ꯃꯤꯇꯜ ꯀꯃꯤꯇꯤꯒꯤ ꯔꯤꯄꯣꯔꯠ ꯄꯤꯈꯠꯄꯒꯤ ꯃꯇꯝ ꯁꯥꯡꯗꯣꯛꯍꯟꯈ꯭ꯔꯦ꯫ ꯂꯣꯏꯅꯅ ꯁꯛꯅꯥꯏꯔꯕ ꯄꯣꯂꯤꯇꯤꯁꯤꯌꯥꯟ ꯑꯃꯁꯨꯡ ꯃꯍꯥꯔꯥꯁꯇ꯭ꯔꯒꯤ ꯗꯤꯄꯨꯇꯤ ꯆꯤꯐ ꯃꯤꯅꯤꯁꯇꯔ ꯑꯖꯤꯠ ꯄꯋꯥꯔ ꯄ꯭ꯂꯦꯟ ꯀꯥꯏꯕꯗ ꯂꯩꯈꯤꯗ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯁ꯭ꯇꯦꯠ ꯂꯩꯉꯥꯛꯀꯤ ꯃꯈꯥꯗ ꯂꯩꯔꯤꯕ ꯃꯅꯤꯄꯨꯔ ꯈꯥꯗꯤ ꯑꯦꯟ ꯚꯤꯂꯦꯖ ꯏꯟꯗꯁꯇ꯭ꯔꯤꯁ ꯕꯣꯔꯗꯀꯤ ꯃꯈꯥꯗ Prime Minister's Employment Generation Programme, PMEGPꯒꯤ ꯈꯟꯒꯠꯂꯕ ꯇ꯭ꯔꯦꯗꯁꯤꯡꯒꯤ ꯕꯦꯅꯤꯐꯤꯁꯔꯤꯁꯤꯡꯕꯨ ꯃꯁꯥ ꯃꯁꯥꯅ ꯁꯦꯜꯐ ꯏꯝꯄ꯭ꯂꯣꯏꯃꯦꯟꯠ ꯄꯤꯖꯅꯕꯒꯤ ꯊꯕꯛꯁꯤꯡ ꯂꯧꯈꯠꯆꯕ ꯉꯝꯅꯅꯕꯒꯤꯗꯃꯛ ꯄꯤꯐꯝ ꯊꯣꯛꯄ ꯁ꯭ꯀꯤꯝ ꯑꯁꯤꯒꯤ ꯂꯣꯟ ꯑꯃꯁꯨꯡ ꯃꯥꯔꯖꯤꯟ ꯃꯅꯤ ꯇꯥꯟꯅꯔꯛꯄ ꯌꯥꯎꯅ ꯃꯁꯤꯒ ꯃꯔꯤ ꯂꯩꯅꯕ ꯊꯕꯛ ꯊꯧꯔꯝꯁꯤꯡꯒꯤ ꯊꯦꯡꯈꯥꯡ ꯈꯔꯗ ꯕꯦꯅꯤꯐꯤꯁꯔꯤ ꯑꯃꯃꯝꯗꯒꯤ ꯂꯨꯄꯥ 50,000 ꯐꯥꯎꯕꯒꯤ ꯆꯥꯡꯗ ꯂꯧꯕꯤꯈ꯭ꯔꯕꯁꯨ, ꯃꯈꯣꯏꯗ ꯄꯤꯊꯣꯛꯐꯝ ꯊꯣꯛꯂꯤꯕ ꯂꯣꯟꯒꯤ ꯁꯦꯟꯐꯝ ꯑꯃꯁꯨꯡ ꯃꯥꯔꯖꯤꯟ ꯃꯅꯤ ꯁꯕꯁꯤꯗꯤꯗꯤ ꯍꯧꯖꯤꯛ ꯐꯥꯎꯕ ꯁꯨꯅ ꯄꯤꯊꯣꯛꯄꯤꯗ꯭ꯔꯦ ꯍꯥꯏꯅ ꯕꯦꯅꯤꯐꯤꯁꯔꯤꯁꯤꯡꯅ ꯕꯣꯔꯗ ꯑꯁꯤꯒꯤ ꯁꯦꯀ꯭ꯔꯦꯇꯔꯤꯗ ꯑꯏꯕ ꯋꯥꯀꯠ ꯆꯦꯔꯣꯜ ꯑꯃ ꯄꯤꯁꯤꯟꯈ꯭ꯔꯦ ꯍꯥꯏꯔꯤ꯫ ꯄꯥꯎꯆꯦ ꯑꯁꯤꯅ ꯐꯪꯕ ꯄꯥꯎꯗ ꯍꯥꯏꯕꯗ, ꯑꯏꯕ ꯋꯥꯀꯠ ꯆꯦꯔꯣꯜ ꯑꯗꯨ ꯉꯁꯤ ꯏꯝꯐꯥꯜ ꯂꯝꯐꯦꯟꯄꯥꯠꯇ ꯂꯩꯕ ꯕꯣꯔꯗ ꯑꯁꯤꯒꯤ ꯁꯦꯀ꯭ꯔꯦꯇꯔꯤꯗ ꯄꯤꯁꯤꯟꯈꯤꯕꯅꯤ꯫ ꯆꯦꯔꯣꯜ ꯑꯗꯨ ꯕꯣꯔꯗꯀꯤ ꯁꯦꯀ꯭ꯔꯦꯇꯔꯤꯒꯤ ꯑꯣꯐꯤꯁꯅꯁꯨ ꯑꯣꯐꯤꯁꯤꯌꯦꯜ ꯑꯣꯏꯅ ꯁꯤꯚꯤꯜ ꯅꯝꯕꯔ 669ꯒꯤ ꯃꯈꯥꯗ ꯑꯣꯐꯤꯁꯤꯌꯦꯜ ꯑꯣꯏꯅ ꯔꯤꯁꯤꯚ ꯇꯧꯔꯦ ꯍꯥꯏꯔꯤ꯫ ꯄ꯭ꯔꯁꯤꯗꯦꯟꯠ ꯗ꯭ꯔꯧꯄꯗꯤ ꯃꯨꯔꯃꯨꯅ ꯑꯦꯗ꯭ꯔꯦꯁ ꯇꯧꯗꯨꯅ ꯄꯥꯔꯂꯤꯌꯥꯃꯦꯟꯠ ꯃꯤꯐꯝ ꯍꯧꯗꯣꯛꯈ꯭ꯔꯦ꯫ ꯄꯨꯡ 1ꯔꯣꯝ ꯆꯨꯞꯅ ꯄꯤꯈꯤꯕ ꯑꯦꯗ꯭ꯔꯦꯁꯇ ꯃꯅꯤꯄꯨꯔ ꯄꯜꯂꯝꯗ꯭ꯔꯦ꯫ ꯂꯩꯕꯥꯛ ꯑꯁꯤꯒꯤ ꯄ꯭ꯔꯁꯤꯗꯦꯟꯠ ꯗ꯭ꯔꯧꯄꯗꯤ ꯃꯨꯔꯃꯨꯅ ꯆꯠꯅꯔꯛꯂꯤꯕ ꯂꯩꯉꯥꯛꯂꯣꯟ ꯑꯁꯤꯒꯤ ꯄꯥꯔꯂꯤꯌꯥꯃꯦꯟꯇꯔꯤ ꯄ꯭ꯔꯣꯁꯤꯗꯤꯡꯁꯀꯤ ꯃꯅꯨꯡ ꯆꯟꯅ ꯅꯧꯅ ꯍꯧꯒꯠꯂꯛꯂꯤꯕ ꯑꯅꯧꯕ ꯆꯍꯤ 2026ꯀꯤꯅ ꯑꯍꯥꯟꯕ ꯑꯣꯏꯔꯒ ꯀꯨꯝꯖꯥ 2024ꯗ ꯄꯥꯡꯊꯣꯛꯈꯤꯕ 18ꯁꯨꯕ ꯂꯣꯛ ꯁꯚꯥꯒꯤꯅ ꯇꯔꯦꯠꯁꯨꯕ ꯁꯦꯁꯟ ꯑꯣꯏꯒꯗꯧꯔꯤꯕ ꯕꯖꯦꯠ ꯁꯦꯁꯟ ꯉꯁꯤ ꯍꯧꯗꯣꯛꯈ꯭ꯔꯦ꯫ ꯑꯅꯧꯕ ꯆꯍꯤ ꯑꯁꯤꯒꯤ ꯑꯍꯥꯟꯕ ꯁꯦꯁꯟ ꯑꯣꯏꯕꯗꯒꯤ ꯄ꯭ꯔꯁꯤꯗꯦꯟꯠꯅ ꯂꯣꯛ ꯁꯚꯥ ꯑꯃꯁꯨꯡ ꯔꯥꯖ꯭ꯌ ꯁꯚꯥ ꯑꯄꯨꯟꯕ ꯁꯦꯁꯟꯗ ꯉꯁꯤ ꯄꯨꯡ 1ꯔꯣꯝ ꯆꯨꯞꯅ ꯑꯦꯗ꯭ꯔꯦꯁ ꯇꯧꯈ꯭ꯔꯕꯁꯨ, ꯐꯦꯕ꯭ꯔꯨꯋꯥꯔꯤ 13, 2025ꯗꯒꯤ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯂꯒ ꯄ꯭ꯔꯁꯤꯗꯦꯟꯠꯁ ꯔꯨꯜ ꯆꯂꯥꯏꯔꯛꯂꯤꯕ ꯃꯅꯤꯄꯨꯔꯒꯤ ꯃꯇꯥꯡꯗ ꯋꯥꯐꯝ ꯑꯃꯠꯇ ꯄꯜꯂꯝꯗ꯭ꯔꯦ꯫ ꯊꯣꯏꯗꯣꯛ ꯍꯦꯟꯗꯣꯛꯅ ꯄ꯭ꯔꯁꯤꯗꯦꯟꯠꯁ ꯔꯨꯜꯒꯤ ꯂꯩꯉꯥꯛ ꯂꯩꯔꯛꯈꯤꯕꯒꯤ ꯃꯥꯡꯑꯣꯏꯅꯅ ꯃꯦ 3, 2023ꯗꯒꯤ ꯀꯨꯀꯤ ꯖꯣꯁꯤꯡꯅ ꯃꯈꯣꯏꯒꯤꯗꯃꯛ ꯇꯣꯉꯥꯟꯕ ꯂꯦꯖꯤꯁꯂꯦꯆꯔꯒꯤ ꯄꯋꯥꯔ ꯌꯥꯎꯕ ꯌꯨꯅꯤꯌꯟ ꯇꯦꯔꯤꯇꯣꯔꯤ ꯁꯦꯄꯔꯦꯠ ꯑꯦꯗꯃꯤꯅꯤꯁꯇ꯭ꯔꯦꯁꯟ ꯄꯤꯒꯗꯕꯅꯤ ꯍꯥꯏꯗꯨꯅ ꯃꯅꯤꯄꯨꯔꯒꯤ ꯌꯦꯜꯍꯧꯃꯤ ꯃꯩꯇꯩꯁꯤꯡꯗ ꯑꯣꯟꯁꯤꯟꯗꯨꯅ ꯑꯀꯟꯕ ꯂꯥꯟ ꯆꯠꯊꯔꯛꯂꯤꯕꯅꯤ꯫ ꯂꯥꯟ ꯑꯁꯤꯒꯤ ꯋꯥꯔꯣꯏꯁꯤꯟ ꯍꯧꯖꯤꯛ ꯁ꯭ꯇꯦꯠ ꯑꯃꯁꯨꯡ ꯌꯨꯅꯤꯌꯟ ꯂꯩꯉꯥꯛꯅ ꯄꯨꯔꯛꯄ ꯉꯝꯗꯕꯗꯒꯤ ꯃꯅꯤꯄꯨꯔꯒꯤ ꯍꯥꯏꯋꯦꯁꯤꯡꯗ ꯃꯍꯧꯁꯥꯒꯨꯝ ꯆꯠꯊꯣꯛ ꯆꯠꯁꯤꯟ ꯇꯧꯕ ꯌꯥꯔꯛꯇ꯭ꯔꯤꯕꯅꯤ꯫ ꯂꯥꯟ ꯑꯁꯤꯅ ꯃꯔꯝ ꯑꯣꯏꯔꯗꯨꯅ ꯃꯌꯨꯝ ꯃꯀꯩ ꯂꯩꯖꯗ꯭ꯔꯕ ꯃꯤꯑꯣꯏ 60,000 ꯍꯦꯟꯕꯒꯤ ꯃꯅꯨꯡꯗꯒꯤ ꯈꯔꯕꯨꯅ ꯃꯁꯥ ꯃꯁꯥꯒꯤ ꯃꯌꯨꯝꯗ ꯍꯟꯖꯤꯜꯍꯟꯈ꯭ꯔꯕꯁꯨ, ꯉꯁꯤ ꯐꯥꯎꯕ IDP 50,000ꯔꯣꯝ ꯆꯤꯡ ꯑꯃꯁꯨꯡ ꯇꯝꯒꯤ ꯔꯤꯂꯤꯐ ꯀꯦꯝꯞꯁꯤꯡꯗ ꯆꯪꯖꯐꯝ ꯂꯧꯍꯜꯂꯛꯂꯤꯕꯅꯤ꯫ ꯆꯍꯤ 3 ꯐꯥꯖꯤꯜꯂꯛꯀꯗꯧꯔꯤꯕ ꯃꯅꯤꯄꯨꯔꯒꯤ ꯂꯥꯟꯁꯤꯒꯤ ꯃꯊꯛꯇ ꯆꯂꯥꯏꯔꯛꯂꯤꯕ ꯄ꯭ꯔꯁꯤꯗꯦꯟꯠꯁ ꯔꯨꯜꯒꯤ ꯂꯩꯉꯥꯛ ꯑꯁꯤꯒꯤ ꯃꯇꯝ ꯃꯊꯪ ꯊꯥꯒꯤ 12ꯗ ꯂꯣꯏꯔꯒꯗꯕꯅ ꯁꯦꯟꯇꯔꯒꯤ ꯂꯨꯆꯤꯡꯕꯁꯤꯡꯅ ꯅꯨꯃꯤꯠ ꯑꯁꯤꯒꯤ ꯃꯥꯡꯑꯣꯏꯅꯅ ꯃꯅꯤꯄꯨꯔꯗ ꯄꯣꯄꯨꯂꯔ ꯒꯚꯔꯟꯃꯦꯟꯠ ꯑꯃ ꯂꯤꯡꯅꯕꯒꯤ ꯊꯧꯔꯥꯡꯁꯨ ꯇꯧꯔꯛꯂꯤꯕꯅꯤ꯫ ꯑꯗꯨꯝ ꯑꯣꯏꯅꯃꯛ, ꯉꯁꯤ ꯕꯖꯦꯠ ꯁꯦꯁꯟ ꯍꯧꯗꯣꯛꯂꯗꯨꯅ ꯄ꯭ꯔꯁꯤꯗꯦꯟꯠꯅ ꯁꯚꯥ ꯑꯅꯤꯃꯛꯀꯤ ꯃꯦꯝꯕꯔꯁꯤꯡꯗ ꯄꯤꯈꯤꯕ ꯑꯦꯗ꯭ꯔꯦꯁꯇ ꯅꯣꯔꯊ ꯏꯁꯠꯀꯤ ꯑꯣꯏꯕ ꯋꯥꯐꯝ ꯑꯃꯁꯨꯡ ꯔꯤꯖꯟ ꯑꯁꯤꯒꯤ ꯁ꯭ꯇꯦꯠ ꯈꯔꯒꯤ ꯃꯃꯤꯡ ꯄꯟꯈ꯭ꯔꯕ ꯐꯥꯎꯕꯗ ꯃꯅꯤꯄꯨꯔꯒꯤ ꯑꯣꯏꯅꯗꯤ ꯇꯣꯉꯥꯟꯕ ꯋꯥꯐꯝ ꯑꯃꯠꯇ ꯄꯟꯈꯤꯗꯕꯅꯤ꯫ ꯉꯁꯤ ꯃꯍꯥꯛꯀꯤ ꯑꯦꯗ꯭ꯔꯦꯁ ꯑꯗꯨ ꯑꯌꯨꯛ ꯄꯨꯡ 11 ꯇꯥꯔꯛꯄꯗꯒꯤ ꯍꯧꯔꯒ ꯅꯨꯃꯤꯠ ꯌꯨꯡꯕ ꯄꯨꯡ 12 ꯇꯥꯔꯛꯄ ꯐꯥꯎꯕꯗ ꯄꯤꯈꯤꯕꯅꯤ꯫ ꯉꯁꯤ ꯍꯧꯗꯣꯛꯈꯤꯕ ꯁꯦꯁꯟ ꯑꯁꯤꯒꯤ ꯍꯌꯦꯡ ꯅꯤꯅꯤ ꯆꯟꯕ ꯅꯨꯃꯤꯠꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯌꯨꯅꯤꯌꯟ ꯂꯩꯉꯥꯛꯀꯤ ꯃꯥꯏꯀꯩꯗꯒꯤ ꯏꯀꯣꯅꯣꯃꯤꯛ ꯁꯔꯚꯦꯒꯤ ꯔꯤꯄꯣꯔꯠ ꯄꯨꯊꯣꯛꯅꯕ ꯁꯦꯝ ꯁꯥꯔꯤꯕꯅꯤ꯫ ꯑꯗꯨꯒ ꯃꯊꯪ ꯊꯥꯒꯤ 1ꯗꯅ ꯌꯨꯅꯤꯌꯟ ꯂꯩꯉꯥꯛꯀꯤ ꯃꯥꯏꯀꯩꯗꯒꯤ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯌꯨꯅꯤꯌꯟ ꯕꯖꯦꯠ ꯄꯨꯊꯣꯛꯀꯗꯧꯔꯤꯕꯅꯤ꯫ ꯍꯟꯗꯛ ꯄꯨꯊꯣꯛꯀꯗꯧꯔꯤꯕ ꯌꯨꯅꯤꯌꯟ ꯕꯖꯦꯠ ꯑꯁꯤ ꯂꯩꯕꯥꯛ ꯑꯁꯤꯅ ꯕ꯭ꯔꯤꯇꯤꯁꯀꯤ ꯃꯈꯨꯠꯇꯒꯤ ꯅꯤꯡꯇꯝꯕ ꯐꯪꯂꯕ ꯃꯇꯨꯡꯗ ꯆꯠꯅꯔꯛꯈꯤꯕ ꯂꯩꯉꯥꯛꯂꯣꯟ ꯑꯁꯤꯒꯤ ꯑꯣꯏꯅ 96ꯁꯨꯕ ꯌꯨꯅꯤꯌꯟ ꯕꯖꯦꯠ ꯑꯣꯏꯒꯗꯧꯔꯤꯕꯅꯤ꯫ ꯄꯟꯕ ꯌꯥꯕꯗꯤ ꯉꯁꯤ ꯄꯥꯔꯂꯤꯌꯥꯃꯦꯟꯠ ꯍꯥꯎꯁ ꯑꯅꯤꯃꯛꯀꯤ ꯑꯄꯨꯟꯕ ꯁꯦꯁꯟꯗ ꯄ꯭ꯔꯁꯤꯗꯦꯟꯠ ꯄꯤꯈꯤꯕ ꯑꯦꯗ꯭ꯔꯦꯁꯇ ꯃꯅꯤꯄꯨꯔ ꯄꯜꯂꯝꯗ꯭ꯔꯕꯁꯨ, ꯃꯍꯥꯛ ꯃꯃꯥꯡ ꯊꯥꯒꯤ 12ꯗ ꯄꯥꯡꯊꯣꯛꯈꯤꯕ ꯃꯅꯤꯄꯨꯔꯒꯤ ꯅꯨꯄꯤ ꯂꯥꯟ ꯅꯤꯡꯁꯤꯡ ꯊꯧꯔꯝꯒꯤ ꯃꯥꯡꯑꯣꯏꯅꯅ ꯗꯤꯁꯦꯝꯕꯔ 11, 2025ꯗ ꯃꯅꯤꯄꯨꯔꯗ ꯂꯥꯛꯂꯝꯈꯤꯕꯅꯤ꯫ ꯑꯗꯨꯒ ꯊꯧꯔꯝ ꯑꯁꯤꯗꯁꯨ ꯁꯔꯨꯛ ꯌꯥꯔꯝꯕꯒ ꯂꯣꯏꯅꯅ ꯃꯄꯥꯜ ꯀꯥꯡꯖꯩꯕꯨꯡꯗ ꯄꯥꯡꯊꯣꯛꯈꯤꯕ ꯄꯣꯂꯣꯒꯤ ꯑꯦꯛꯖꯤꯕꯤꯁꯟ ꯃꯦꯆ ꯑꯅꯤ ꯌꯦꯡꯂꯝꯕꯒ ꯂꯣꯏꯅꯅ ꯁꯦꯅꯥꯄꯇꯤ ꯗꯤꯁꯇ꯭ꯔꯤꯛꯇ ꯆꯠꯇꯨꯅ ꯃꯐꯝ ꯑꯗꯨꯒꯤ ꯌꯦꯜꯍꯧꯃꯤ ꯆꯤꯡꯃꯤ ꯐꯨꯔꯨꯞꯁꯤꯡꯒꯁꯨ ꯎꯅꯗꯨꯅ ꯋꯥꯔꯤ ꯁꯥꯔꯝꯈꯤꯕꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯖꯅꯋꯥꯔꯤ 31ꯒꯤ ꯃꯅꯤꯄꯨꯔ ꯀꯟꯕ ꯈꯣꯡꯆꯠꯇ ꯃꯤꯌꯥꯝꯅ ꯁꯤꯟꯊꯥ ꯂꯦꯞꯄꯤꯗꯨꯅ ꯁꯔꯨꯛ ꯌꯥꯕꯤꯌꯨ, ꯀꯣꯀꯣꯃꯤ꯫ ꯊꯥ ꯑꯁꯤꯒꯤ 31ꯗ ꯆꯠꯀꯗꯧꯔꯤꯕ ꯃꯅꯤꯄꯨꯔ ꯀꯟꯕ ꯈꯣꯡꯆꯠꯇ ꯂꯝꯗꯝꯁꯤꯗ ꯂꯩꯔꯤꯕ ꯃꯤꯌꯥꯝ, ꯁꯤꯟꯐꯝ ꯇꯣꯉꯥꯟ ꯇꯣꯉꯥꯟꯕ ꯁꯤꯟꯕꯥꯡꯕꯤꯔꯤꯕ ꯄꯨꯝꯅꯃꯛꯅ ꯁꯤꯟꯊꯥ ꯂꯦꯞꯄꯤꯗꯨꯅ ꯁꯔꯨꯛ ꯌꯥꯕꯤꯌꯨ ꯍꯥꯏꯅ ꯀꯣꯀꯣꯃꯤꯒꯤ ꯃꯥꯏꯀꯩꯗꯒꯤ ꯄꯥꯎꯃꯤꯁꯤꯡꯒꯤ ꯈꯨꯠꯊꯥꯡꯗ ꯑꯄꯤꯜ ꯇꯧꯔꯛꯂꯤ꯫ ꯉꯁꯤ ꯂꯝꯐꯦꯜꯗ ꯂꯩꯕ ꯂꯨꯞ ꯑꯁꯤꯒꯤ ꯑꯣꯐꯤꯁꯇ ꯄꯥꯡꯊꯣꯛꯄ ꯄꯥꯎꯒꯤ ꯃꯤꯐꯝꯗ ꯀꯟꯚꯦꯅꯔ YK ꯙꯤꯔꯦꯟꯅ ꯍꯥꯏ, ꯄꯥꯡꯊꯣꯛꯀꯗꯧꯔꯤꯕ ꯃꯤꯌꯥꯝꯒꯤ ꯈꯣꯡꯆꯠ ꯑꯁꯤꯒꯤꯗꯃꯛ ꯁꯦꯝ ꯁꯥꯕ ꯈꯨꯗꯤꯡꯃꯛ ꯂꯣꯏꯔꯦ꯫ ꯃꯅꯤꯄꯨꯔ ꯀꯟꯕ ꯈꯣꯡꯆꯠ ꯑꯁꯤ ꯊꯥ ꯑꯁꯤꯒꯤ 31ꯗ ꯀ꯭ꯋꯥꯀꯩꯊꯦꯜꯒꯤ ꯇꯤꯗꯤꯝ ꯒ꯭ꯔꯥꯎꯟꯗ ꯃꯤꯌꯥꯝ ꯄꯨꯜꯂꯕ ꯃꯇꯨꯡ ꯑꯌꯨꯛ ꯄꯨꯡ 10 ꯇꯥꯔꯛꯄꯗꯒꯤ ꯆꯠꯄ ꯍꯧꯒꯅꯤ꯫ ꯇꯤꯗꯤꯝ ꯒ꯭ꯔꯥꯎꯟꯗꯒꯤ ꯇꯤꯗꯤꯝ ꯂꯝꯕꯤ ꯄꯔꯤꯡꯗ ꯂꯥꯛꯂꯒ ꯀꯩꯁꯥꯝꯄꯥꯠꯇꯒꯤ ꯋꯥꯍꯦꯡꯕꯝ ꯂꯩꯀꯥꯏꯔꯣꯝꯗ ꯆꯠꯂꯒ ꯅꯥꯒꯥꯃꯄꯥꯟ ꯇꯥꯗꯨꯅ ꯈꯨꯌꯥꯊꯣꯡ ꯑꯃꯗꯤ ꯊꯥꯡꯃꯩꯕꯟ ꯂꯣꯝꯗ ꯂꯥꯛꯂꯒ ꯊꯥꯎ ꯒ꯭ꯔꯥꯎꯟꯗ ꯄꯟꯊꯨꯡꯐꯝ ꯑꯣꯏꯗꯨꯅ ꯃꯐꯝ ꯑꯗꯨꯗ ꯃꯤꯌꯥꯝꯒꯤ ꯃꯤꯐꯝ ꯄꯥꯡꯊꯣꯛꯀꯅꯤ ꯍꯥꯏꯔꯤ꯫ ꯃꯍꯥꯛꯅ ꯃꯈꯥ ꯇꯥꯅ ꯍꯥꯏꯈꯤꯕꯗ, ꯂꯝꯗꯝꯁꯤꯗ ꯂꯩꯔꯤꯕ ꯇꯣꯉꯥꯟ ꯇꯣꯉꯥꯟꯕ ꯁꯤꯟꯐꯝꯁꯤꯡꯗ ꯁꯤꯟ ꯄꯥꯡꯂꯤꯕ ꯃꯤꯄꯨꯝ ꯈꯨꯗꯤꯡꯃꯛꯅ ꯅꯣꯡꯃꯒꯤ ꯑꯣꯏꯕ ꯁꯤꯟꯊꯥ ꯂꯦꯞꯄꯤꯗꯨꯅ ꯏꯁꯥꯒꯤ ꯇꯧꯗꯕ ꯌꯥꯗ꯭ꯔꯕ ꯊꯧꯗꯥꯡ ꯑꯃꯅꯤ ꯍꯥꯏꯅ ꯈꯟꯗꯨꯅ ꯁꯔꯨꯛ ꯌꯥꯕꯤꯌꯨ ꯑꯃꯗꯤ ꯇꯪꯗꯨ ꯂꯩꯇꯥꯕ ꯈꯨꯟꯅꯥꯏ ꯑꯃ ꯑꯣꯏꯍꯟꯕꯗ ꯊꯧꯗꯥꯡ ꯂꯧꯃꯤꯟꯅꯁꯤ꯫ ꯏꯟꯗꯤꯌꯥ ꯂꯩꯉꯥꯛꯅ ꯂꯝꯗꯝꯁꯤꯗ ꯁꯥꯡꯂꯕ ꯃꯇꯝꯁꯤ ꯏꯔꯥꯡ ꯊꯣꯛꯍꯟꯗꯨꯅ ꯊꯝꯂꯤ꯫ ꯑꯃꯔꯣꯝꯗ ꯃꯊꯣꯡ ꯍꯨꯛꯇꯕ ꯆꯤꯟ ꯀꯨꯀꯤ ꯅꯥꯔꯀꯣ ꯇꯦꯔꯣꯔꯤꯁꯠꯁꯤꯡꯕꯨ ꯁꯧꯒꯠꯄ ꯃꯥꯟꯕ ꯊꯕꯛ ꯃꯑꯣꯡ ꯊꯧꯑꯣꯡ ꯀꯌꯥ ꯆꯠꯊꯗꯨꯅ ꯃꯤꯑꯣꯏꯕꯒꯤ ꯍꯛ ꯀꯌꯥ ꯅꯝꯁꯤꯟꯗꯨꯅ ꯊꯝꯂꯛꯂꯤ꯫ ꯏꯟꯗꯤꯌꯥꯅ ꯆꯠꯊꯔꯤꯕ ꯊꯧꯑꯣꯡꯁꯤꯡ ꯑꯁꯤꯒꯤ ꯃꯥꯌꯣꯛꯇ ꯃꯤꯌꯥꯝꯒꯤ ꯑꯣꯏꯕ ꯑꯄꯨꯟꯕ ꯈꯣꯜꯂꯥꯎ ꯑꯃ ꯃꯊꯧ ꯇꯥꯔꯛꯄꯗꯒꯤ ꯑꯁꯤꯒꯨꯝꯂꯕ ꯃꯤꯌꯥꯝꯒꯤ ꯑꯄꯨꯟꯕ ꯈꯣꯡꯆꯠꯁꯤ ꯁꯤꯟꯕꯅꯤ꯫ ꯃꯔꯝ ꯑꯗꯨꯅ ꯂꯩꯕꯥꯛ ꯈꯨꯟꯅꯥꯏ ꯀꯟꯕꯗ ꯑꯩꯍꯥꯛꯁꯨ ꯌꯥꯎꯗꯕ ꯌꯥꯗꯕ ꯑꯃꯅꯤ ꯍꯥꯏꯅ ꯈꯟꯕꯤꯗꯨꯅ ꯀꯥꯡꯂꯨꯞ ꯐꯨꯔꯨꯞ ꯀꯌꯥ ꯈꯥꯏꯗꯅ ꯂꯝꯗꯝꯁꯤꯗ ꯈꯨꯟꯗꯥꯃꯤꯟꯅꯔꯤꯕ ꯃꯤꯄꯨꯝ ꯈꯨꯗꯤꯡꯃꯛꯅ ꯈꯣꯡꯆꯠ ꯑꯁꯤꯗ ꯁꯔꯨꯛ ꯌꯥꯕꯤꯗꯨꯅ ꯇꯪꯗꯨ ꯂꯩꯇꯥꯕ ꯁ꯭ꯇꯦꯠ ꯑꯃ ꯑꯣꯏꯍꯟꯅꯕ ꯍꯣꯠꯅꯃꯤꯟꯅꯁꯤ꯫ ꯏꯟꯗꯤꯌꯥꯅ ꯆꯤꯟ ꯀꯨꯀꯤ ꯅꯥꯔꯀꯣ ꯇꯦꯔꯣꯔꯤꯁꯠꯁꯤꯡ ꯑꯁꯤꯕꯨ ꯊꯑꯣꯏꯅ ꯁꯤꯖꯤꯟꯅꯗꯨꯅ ꯃꯅꯤꯄꯨꯔꯗ ꯂꯣꯏꯕ ꯅꯥꯏꯗꯕ ꯏꯔꯥꯡ ꯊꯣꯛꯍꯜꯂꯤꯕꯁꯤ ꯈꯨꯗꯛꯇ ꯂꯦꯞꯀꯗꯕꯅꯤ꯫ IDPꯁꯤꯡꯕꯨ ꯃꯁꯥ ꯃꯁꯥꯒꯤ ꯃꯌꯨꯝꯗ ꯍꯟꯖꯤꯜꯍꯟꯕꯒꯤ ꯃꯍꯨꯠꯇ ꯃꯇꯝ ꯁꯥꯡꯅ ꯁꯩꯗꯥꯡꯗꯨꯅ ꯂꯩꯔꯤꯕꯁꯤꯗ ꯃꯤꯠꯌꯦꯡ ꯆꯪꯗꯨꯅ ꯃꯈꯣꯏꯕꯨ ꯃꯁꯥ ꯃꯁꯥꯒꯤ ꯃꯌꯨꯝꯗ ꯂꯩꯍꯟꯅꯕ, ꯃꯔꯨꯑꯣꯏꯕ ꯁ꯭ꯇꯦꯠꯁꯤꯒꯤ ꯍꯥꯏꯋꯦꯁꯤꯡꯗ ꯃꯤꯇꯩꯁꯤꯡꯅ ꯅꯤꯡꯇꯝꯅ ꯆꯠꯄ ꯐꯪꯗ꯭ꯔꯤꯕ ꯑꯁꯤꯁꯨ ꯐꯪꯍꯟꯒꯗꯕꯅꯤ꯫ ꯈꯣꯡꯆꯠ ꯑꯁꯤꯒꯤꯗꯃꯛ ꯃꯤꯌꯥꯝꯅ ꯂꯥꯛꯄ ꯑꯃꯗꯤ ꯆꯠꯊꯣꯛ ꯆꯠꯁꯤꯟ ꯈꯨꯗꯣꯡ ꯆꯥꯅꯅꯕꯒꯤꯗꯃꯛ ꯇ꯭ꯔꯥꯟꯁꯄꯣꯔꯠꯀꯤ ꯂꯨꯞꯁꯤꯡꯅꯁꯨ ꯃꯇꯦꯡ ꯄꯥꯡꯕꯤꯌꯨ ꯑꯃꯗꯤ ꯂꯩꯀꯥꯏ ꯂꯩꯀꯥꯏꯒꯤ ꯀ꯭ꯂꯕ ꯑꯣꯔꯒꯅꯥꯏꯖꯦꯁꯟꯁꯤꯡꯅꯁꯨ ꯏꯁꯤꯡꯅꯆꯤꯡꯕ ꯑꯉꯝꯕ ꯃꯇꯦꯡ ꯄꯥꯡꯕꯤꯌꯨ ꯍꯥꯏꯅ ꯐꯣꯡꯗꯣꯛꯈꯤ꯫ ꯃꯅꯤꯄꯨꯔꯒꯤ ꯂꯥꯟꯒꯤ ꯊꯧꯗꯣꯛꯁꯤꯡ ꯊꯤꯖꯤꯟꯅꯕ ꯁꯦꯝꯈꯤꯕ ꯒꯤꯇꯥ ꯃꯤꯇꯜ ꯀꯃꯤꯇꯤꯒꯤ ꯔꯤꯄꯣꯔꯠ ꯄꯤꯈꯠꯄꯒꯤ ꯃꯇꯝ ꯁꯥꯡꯗꯣꯛꯍꯟꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯃꯦ 3, 2023ꯗꯒꯤ ꯃꯅꯤꯄꯨꯔꯗꯒꯤ ꯂꯦꯖꯤꯁꯂꯦꯆꯔꯒꯤ ꯄꯋꯥꯔ ꯌꯥꯎꯕ ꯌꯨꯅꯤꯌꯟ ꯇꯦꯔꯤꯇꯣꯔꯤ ꯁꯦꯄꯔꯦꯠ ꯑꯦꯗꯃꯤꯅꯤꯁꯇ꯭ꯔꯦꯁꯟ ꯄꯤꯒꯗꯕꯅꯤ ꯍꯥꯏꯗꯨꯅ ꯃꯊꯣꯡ ꯈꯪꯗꯕ ꯂꯝꯍꯦꯟ ꯇꯨꯍꯦꯟꯕ ꯀꯨꯀꯤ ꯖꯣ ꯈꯔꯅ ꯃꯈꯣꯏꯒꯤ ꯈꯨꯠꯂꯥꯏ ꯄꯥꯏꯕ ꯇꯦꯔꯣꯔꯤꯁꯠꯁꯤꯡꯒ ꯈꯨꯠꯁꯝꯅꯗꯨꯅ ꯃꯤꯇꯩꯗ ꯑꯣꯟꯁꯤꯟꯗꯨꯅ ꯆꯠꯊꯔꯛꯄ ꯇꯝꯊꯤꯔꯕ ꯂꯥꯜ ꯑꯁꯤꯒꯤ ꯋꯥꯔꯣꯏꯁꯤꯟ ꯍꯧꯖꯤꯛ ꯐꯥꯎꯕ ꯄꯨꯔꯛꯇꯕꯒ ꯂꯣꯏꯅꯅ ꯂꯥꯜ ꯑꯁꯤꯒꯤ ꯃꯅꯨꯡꯗ ꯊꯣꯛꯈꯤꯕ ꯊꯧꯗꯣꯛ ꯋꯥꯊꯣꯛꯁꯤꯡ ꯌꯥꯎꯅ ꯂꯥꯟꯖꯦꯟꯅꯗꯨꯅ ꯔꯤꯂꯤꯐ ꯀꯦꯝꯞꯁꯤꯡꯗ ꯆꯪꯖꯐꯝ ꯂꯧꯍꯠꯂꯛꯂꯤꯕꯁꯤꯡꯒꯤ ꯇꯦꯡꯕꯥꯡ ꯑꯃꯁꯨꯡ ꯃꯈꯣꯏꯕꯨ ꯃꯁꯥꯒꯤ ꯃꯌꯨꯝꯗ ꯈꯨꯟꯗꯥ ꯂꯩꯇꯥꯍꯟꯅꯕ ꯍꯣꯠꯅꯕ ꯊꯕꯛ ꯊꯧꯔꯝꯅꯆꯤꯡꯕꯒꯤ ꯌꯦꯡꯁꯤꯟꯅꯕꯒꯤꯗꯃꯛ ꯁꯦꯝꯈꯤꯕ ꯖꯁꯇꯤꯁ ꯒꯤꯇꯥ ꯃꯤꯇꯜꯅ ꯂꯨꯆꯤꯡꯕ ꯀꯃꯤꯇꯤꯒꯤ ꯔꯤꯄꯣꯔꯠ ꯄꯤꯈꯠꯄꯒꯤ ꯃꯇꯝ ꯆꯠꯂꯤꯕ ꯆꯍꯤꯁꯤꯒꯤ ꯖꯨꯂꯥꯏ 31 ꯐꯥꯎꯕ ꯁꯥꯡꯗꯣꯛꯍꯟꯈ꯭ꯔꯦ꯫ ꯁꯨꯄ꯭ꯔꯤꯝ ꯀꯣꯔꯠ ꯑꯣꯐ ꯏꯟꯗꯤꯌꯥꯒꯤ ꯆꯤꯐ ꯖꯁꯇꯤꯁ ꯁꯨꯔꯖꯀꯥꯟꯇ ꯑꯃꯁꯨꯡ ꯖꯁꯇꯤꯁ ꯖꯌꯃꯥꯂꯤꯌꯥ ꯕꯥꯒꯆꯤꯒꯤ ꯕꯦꯟꯆꯅ ꯉꯁꯤ ꯄꯤꯈꯤꯕ ꯑꯣꯔꯗꯔꯒꯤ ꯃꯇꯨꯡ ꯏꯟꯅ ꯀꯃꯤꯇꯤ ꯑꯁꯤꯅ ꯔꯤꯄꯣꯔꯠ ꯄꯤꯈꯠꯂꯛꯀꯗꯕꯒꯤ ꯑꯔꯣꯏꯕ ꯃꯇꯝ ꯃꯃꯥꯡ ꯆꯍꯤꯒꯤ ꯖꯨꯂꯥꯏꯗ ꯂꯣꯏꯈ꯭ꯔꯕꯅꯤ꯫ ꯑꯗꯨꯝ ꯑꯣꯏꯅꯃꯛ, ꯀꯃꯤꯇꯤ ꯑꯁꯤꯗ ꯇꯧꯐꯝ ꯊꯣꯛꯄ ꯊꯕꯛꯁꯤꯡꯗꯤ ꯂꯦꯞꯇꯅ ꯆꯠꯊꯔꯛꯂꯤ ꯍꯥꯏꯗꯨꯅ ꯀꯃꯤꯇꯤ ꯑꯁꯤꯒꯤ ꯃꯥꯏꯀꯩꯗꯒꯤ ꯃꯥꯡꯖꯧꯅꯅ ꯂꯥꯜ ꯑꯁꯤꯒꯤ ꯚꯤꯛꯇꯤꯝꯁꯤꯡꯕꯨ ꯔꯤꯍꯦꯕꯤꯂꯤꯇꯦꯁꯟ ꯇꯧꯕꯒ ꯃꯔꯤ ꯂꯩꯅꯕ ꯊꯕꯛꯁꯤꯡꯒꯤ ꯔꯤꯄꯣꯔꯠ 42 ꯂꯥꯡꯈꯠꯂꯛꯈ꯭ꯔꯦ꯫ ꯑꯗꯨꯒ ꯃꯃꯥꯡ ꯆꯍꯤ 2025ꯒꯤ ꯖꯨꯂꯥꯏꯗꯒꯤ ꯍꯧꯔꯗꯨꯅ ꯀꯃꯤꯇꯤ ꯑꯁꯤꯒꯤ ꯊꯕꯛ ꯊꯧꯔꯝꯁꯤꯡ ꯐꯣꯔꯃꯦꯜ ꯑꯣꯏꯅ ꯁꯥꯡꯗꯣꯛꯄꯒꯤ ꯑꯌꯥꯕ ꯄꯤꯔꯛꯄꯁꯨ ꯂꯩꯈꯤꯗ꯭ꯔꯤ꯫ ꯑꯗꯨꯝ ꯑꯣꯏꯅꯃꯛ, ꯀꯃꯤꯇꯤ ꯑꯁꯤ ꯑꯃꯨꯛ ꯍꯟꯅ ꯃꯊꯧ ꯇꯧꯍꯟꯕꯒ ꯂꯣꯏꯅꯅ ꯃꯁꯤꯒꯤ ꯔꯤꯄꯣꯔꯠ ꯆꯠꯂꯤꯕ ꯆꯍꯤꯁꯤꯒꯤ ꯖꯨꯂꯥꯏ 31 ꯐꯥꯎꯕꯒꯤ ꯃꯅꯨꯡꯗ ꯄꯤꯔꯛꯅꯕ ꯗꯤꯔꯦꯛꯁꯟ ꯄꯤꯈꯤꯕꯅꯤ꯫ ꯄꯟꯕ ꯌꯥꯕꯗꯤ, ꯀꯃꯤꯇꯤ ꯑꯁꯤ ꯂꯩꯕꯥꯛ ꯑꯁꯤꯒꯤ ꯑꯦꯄꯦꯛꯁ ꯀꯣꯔꯠ ꯑꯁꯤꯅ ꯂꯥꯜ ꯍꯧꯔꯛꯈꯤꯕ ꯆꯍꯤ 2023ꯒꯤ ꯑꯥꯒꯁ 7ꯇ ꯂꯤꯡꯈꯠꯂꯛꯈꯤꯕꯅꯤ꯫ ꯀꯃꯤꯇꯤ ꯑꯁꯤꯅ ꯂꯥꯟꯒꯤ ꯊꯧꯗꯣꯛꯁꯤꯡꯅ ꯁꯣꯛꯍꯜꯂꯕ ꯃꯤꯑꯣꯏꯁꯤꯡꯒꯤ ꯔꯤꯂꯤꯐ, ꯔꯤꯍꯦꯕꯤꯂꯤꯇꯦꯁꯟ ꯑꯃꯁꯨꯡ ꯀꯝꯄꯦꯟꯁꯦꯁꯟꯅꯆꯤꯡꯕ ꯄꯤꯕꯗ ꯃꯇꯦꯡ ꯄꯥꯡꯅꯕꯁꯨ ꯈꯪꯍꯟꯈꯤꯕꯅꯤ꯫ ꯀꯃꯤꯇꯤ ꯑꯁꯤ ꯁꯦꯝꯕꯗ ꯅꯠꯇꯅ ꯃꯍꯥꯔꯥꯁꯇ꯭ꯔꯒꯤ ꯗꯤꯔꯦꯛꯇꯔ ꯖꯦꯅꯔꯦꯜ ꯑꯣꯐ ꯄꯨꯂꯤꯁ ꯑꯣꯏꯔꯝꯕ ꯗꯠꯇꯥꯇ꯭ꯔꯦꯌ ꯄꯥꯔꯁꯥꯜꯀꯤꯀꯥꯔꯕꯨꯁꯨ ꯃꯅꯤꯄꯨꯔꯗ ꯊꯣꯛꯂꯤꯕ ꯊꯧꯗꯣꯛꯁꯤꯡꯒꯤ ꯀ꯭ꯔꯤꯃꯤꯅꯦꯜ ꯀꯦꯁꯁꯤꯡꯒ ꯃꯔꯤ ꯂꯩꯅꯕ ꯏꯟꯚꯦꯁꯇꯤꯒꯦꯁꯟꯁꯤꯡ ꯃꯣꯅꯤꯇꯔ ꯇꯧꯅꯕ ꯑꯦꯄꯣꯏꯟꯠꯃꯦꯟꯠ ꯄꯤꯈꯤꯕꯅꯤ꯫ ꯑꯗꯨꯒ ꯁꯨꯄ꯭ꯔꯤꯝ ꯀꯣꯔꯠꯅ ꯁꯦꯝꯈꯤꯕ ꯀꯃꯤꯇꯤ ꯑꯁꯤꯕꯨ ꯂꯨꯆꯤꯡꯂꯤꯕ ꯖꯁꯇꯤꯁ ꯒꯤꯇꯥ ꯃꯤꯇꯜꯅ ꯖꯝꯃꯨ ꯑꯦꯟ ꯀꯥꯁꯃꯤꯔ ꯍꯥꯏ ꯀꯣꯔꯠꯀꯤ ꯆꯤꯐ ꯖꯁꯇꯤꯁ ꯑꯣꯏꯔꯝꯕꯤꯅꯤ꯫ ꯃꯤꯑꯣꯏ ꯑꯍꯨꯝꯒꯤ ꯀꯃꯤꯇꯤ ꯑꯁꯤꯗ ꯊꯕꯛꯇꯒꯤ ꯄꯣꯊꯥꯔꯕ ꯕꯣꯝꯕꯦ ꯍꯥꯏ ꯀꯣꯔꯠꯀꯤ ꯖꯁꯇꯤꯁ ꯁꯥꯂꯤꯅꯤ ꯄꯤ ꯑꯃꯁꯨꯡ ꯗꯦꯜꯂꯤ ꯍꯥꯏ ꯀꯣꯔꯠꯀꯤ ꯔꯤꯇꯥꯌꯔ ꯖꯁꯇꯤꯁ ꯑꯁꯥꯝ ꯑꯦꯟ ꯌꯥꯎꯔꯤꯕꯅꯤ꯫ ꯀꯃꯤꯇꯤ ꯑꯁꯤꯅ ꯃꯅꯤꯄꯨꯔꯒꯤ ꯋꯥꯊꯣꯛꯁꯤꯡ ꯑꯁꯤꯒꯤ ꯃꯇꯥꯡꯗ ꯀꯦꯁꯁꯤꯡ ꯍꯧꯖꯤꯛ ꯐꯥꯎꯕ ꯃꯣꯅꯤꯇꯔ ꯇꯧꯔꯛꯄꯒ ꯂꯣꯏꯅꯅ ꯁꯨꯄ꯭ꯔꯤꯝ ꯀꯣꯔꯠꯇ ꯍꯛꯊꯦꯡꯅꯅ ꯔꯤꯄꯣꯔꯠ ꯄꯤꯈꯠꯂꯛꯂꯤꯕꯅꯤ꯫ ꯃꯅꯤꯄꯨꯔꯒꯤ ꯂꯥꯜꯒꯤ ꯊꯧꯗꯣꯛꯁꯤꯡꯒꯤ ꯃꯅꯨꯡꯗ ꯅꯨꯄꯤ ꯑꯅꯤꯅ ꯐꯖꯗꯕ ꯊꯧꯑꯣꯡ ꯆꯠꯊꯈꯤ ꯍꯥꯏꯕꯒꯤ ꯚꯤꯗꯤꯑꯣ ꯑꯃ ꯚꯥꯏꯔꯦꯜ ꯑꯣꯏꯔꯛꯂꯕ ꯃꯇꯨꯡꯗ ꯁꯨꯄ꯭ꯔꯤꯝ ꯀꯣꯔꯠꯅ ꯍꯛꯆꯤꯟꯅ ꯂꯧꯕꯒ ꯂꯣꯏꯅꯅ ꯀꯃꯤꯇꯤ ꯑꯁꯤ ꯁꯦꯝꯈꯤꯕꯅꯤ꯫ ꯑꯗꯨꯒ ꯂꯥꯜ ꯑꯁꯤꯅ All Tribal Students Union Manipur, ꯑꯥꯁꯨꯝꯅ ꯁꯤꯟꯗꯨꯅ ꯃꯦ 3, 2023ꯗ ꯀꯨꯀꯤ ꯖꯣꯁꯤꯡꯅ ꯅꯝꯅ ꯇꯥꯕ ꯃꯐꯝꯁꯤꯡꯗ ꯆꯠꯈꯤꯕ ꯇ꯭ꯔꯥꯏꯕꯦꯜ ꯁꯣꯂꯤꯗꯔꯤꯇꯤ ꯃꯥꯔꯆ ꯂꯣꯏꯔꯕ ꯃꯇꯨꯡꯗ ꯈꯪꯍꯧꯗꯅ ꯃꯩꯇꯩꯗ ꯑꯣꯟꯁꯤꯟꯗꯨꯅ ꯇꯝꯊꯤꯔꯕ ꯊꯧꯑꯣꯡꯁꯤꯡ ꯆꯠꯊꯔꯛꯈꯤꯕꯅꯤ꯫ ꯍꯧꯖꯤꯛ ꯐꯥꯎꯕꯗ ꯂꯥꯜ ꯑꯁꯤꯅ ꯃꯔꯝ ꯑꯣꯏꯔꯗꯨꯅ ꯃꯤꯑꯣꯏ 260 ꯔꯣꯝꯒꯤ ꯄꯨꯟꯁꯤ ꯃꯥꯡꯍꯟꯈ꯭ꯔꯕꯅꯤ, ꯑꯗꯨꯒ ꯀꯌꯥ ꯑꯃꯅ ꯁꯣꯛꯄꯒ ꯂꯣꯏꯅꯅ ꯍꯧꯖꯤꯛ ꯐꯥꯎꯕꯗ ꯃꯤꯑꯣꯏ 50,000 ꯔꯣꯝ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯍꯜꯂꯛꯂꯤꯕꯅꯤ꯫ ꯆꯩꯔꯥꯛ ꯄꯤꯕꯒꯤ ꯃꯍꯨꯠꯇ ꯃꯅꯥ ꯑꯣꯏꯅ ꯄꯤꯅꯕ ꯁꯦꯝ ꯁꯥꯔꯛꯄꯗ ꯑꯉꯛꯄ ꯄꯣꯛꯏ꯫ ꯗꯤꯁꯥꯝ꯫ ꯄꯤ.ꯑꯥꯔ. ꯂꯩꯉꯥꯛꯅ Board of Secondary Education Manipur, ꯕꯣꯁꯦꯝꯒꯤ sub standard ꯑꯣꯏꯕ ꯆꯦ ꯁꯄ꯭ꯂꯥꯏ ꯇꯧꯕꯒꯤ ꯁ꯭ꯀꯦꯝ ꯊꯤꯒꯠꯇꯨꯅ ꯆꯩꯔꯥꯛ ꯄꯤꯕꯒꯤ ꯃꯍꯨꯠꯇ ꯃꯅꯥ ꯑꯣꯏꯅ ꯄꯤꯅꯕ ꯁꯦꯝ ꯁꯥꯔꯛꯄ ꯎꯕꯗ ꯑꯉꯛꯄ ꯄꯣꯛꯏ ꯍꯥꯏꯅ ꯗꯤꯁꯥꯝꯒꯤ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯑꯦꯀꯥꯗꯃꯤꯛ ꯁꯦꯁꯟ 2026ꯀꯤ ꯕꯣꯁꯦꯝꯒꯤ ꯃꯈꯥꯗ ꯑꯦꯐꯤꯂꯤꯌꯦꯠ ꯇꯧꯕ ꯀ꯭ꯂꯥꯁ 1ꯗꯒꯤ 10 ꯐꯥꯎꯕꯒꯤ ꯃꯍꯩꯔꯣꯏꯁꯤꯡꯅ ꯇꯝꯅꯕ ꯂꯥꯏꯔꯤꯛ ꯑꯃꯗꯤ ꯆꯍꯤ ꯑꯁꯤꯒꯤ ꯍꯥꯏ ꯁ꯭ꯀꯨꯜ ꯂꯤꯚꯤꯡ ꯁꯥꯔꯇꯤꯐꯤꯀꯦꯠ ꯑꯦꯛꯖꯥꯃꯤꯅꯦꯁꯟꯒꯤ ꯑꯟꯁꯔ ꯁꯤꯠ ꯅꯝꯅꯅꯕ ꯆꯦ ꯁꯄ꯭ꯂꯥꯏ ꯇꯧꯕꯗ ꯇꯦꯟꯗꯔꯒꯤ ꯃꯇꯨꯡ ꯏꯟꯅ ꯑꯣꯏꯐꯝ ꯊꯣꯛꯄ ꯆꯦꯒꯤ ꯀ꯭ꯋꯥꯂꯤꯇꯤ ꯌꯧꯗꯕ ꯑꯃꯗꯤ ꯕꯣꯔꯗ ꯑꯁꯤꯒꯤ ꯋꯥꯇꯔꯃꯥꯔꯛ ꯌꯧꯗꯕ ꯆꯦ ꯁꯄ꯭ꯂꯥꯏ ꯇꯧꯕꯒꯤ ꯋꯥꯊꯣꯛ ꯑꯣꯊꯣꯔꯤꯇꯤꯁꯤꯡꯅ ꯅꯝꯁꯤꯟꯅꯕ ꯍꯣꯠꯅꯔꯕ꯭ꯔꯥ ꯍꯥꯏꯕꯒꯤ ꯆꯤꯡꯅꯕ ꯆꯥꯎꯅ ꯂꯩꯔꯦ ꯍꯥꯏꯔꯤ꯫ ꯆꯦꯔꯣꯜ ꯑꯁꯤꯅ ꯍꯥꯏ, ꯑꯁꯤꯒꯨꯝꯕ ꯁꯕ ꯁ꯭ꯇꯦꯟꯗꯔꯗ ꯑꯣꯏꯕ ꯆꯦ ꯁꯄ꯭ꯂꯥꯏ ꯇꯧꯁꯤꯟꯕꯅ ꯑꯦꯀꯥꯗꯃꯤꯛ ꯁꯦꯁꯟ ꯑꯁꯤꯒꯤ ꯃꯍꯩꯔꯣꯏꯁꯤꯡꯒꯤ ꯇꯝꯒꯗꯕ ꯂꯥꯏꯔꯤꯛ ꯃꯇꯝ ꯆꯥꯅ ꯄꯨꯊꯣꯛꯄ ꯉꯝꯗꯕꯗꯒꯤ ꯍꯧꯔꯒ ꯈꯨꯗꯣꯡꯆꯥꯗꯕ ꯀꯌꯥ ꯃꯥꯌꯣꯛꯅꯔꯤꯕꯅꯤ꯫ ꯃꯍꯩꯔꯣꯏ ꯂꯨꯞ ꯑꯁꯤꯒꯤ ꯃꯤꯠꯌꯦꯡꯗꯒꯤꯗꯤ ꯋꯥꯊꯣꯛ ꯑꯁꯤ ꯕꯣꯔꯗꯅ ꯋꯥꯇꯔꯃꯥꯔꯛ ꯌꯥꯎꯗꯅ 160 MT supply ꯇꯧꯅꯕꯒꯤ ꯑꯌꯥꯕ ꯄꯤꯊꯣꯛꯂꯨꯕꯗꯒꯤ ꯊꯣꯔꯛꯄꯅꯤ ꯍꯥꯏꯕꯁꯤ ꯃꯦꯗꯤꯌꯥꯒꯤ ꯈꯨꯠꯊꯥꯡꯗ ꯑꯃꯗꯤ ꯃꯔꯤ ꯂꯩꯅꯕ ꯑꯣꯊꯣꯔꯤꯇꯤꯁꯤꯡꯗ ꯀꯌꯥꯔꯛ ꯍꯟꯅ ꯍꯥꯏꯈꯤꯕꯁꯨ ꯂꯩꯈ꯭ꯔꯦ꯫ ꯋꯥꯊꯣꯛ ꯑꯁꯤꯒ ꯃꯔꯤ ꯂꯩꯅꯅ ꯃꯍꯩꯔꯣꯏ ꯂꯨꯞ ꯑꯁꯤꯅ ꯊꯤꯖꯤꯟꯕꯗ ꯐꯪꯕ ꯑꯃꯗꯤ ꯃꯁꯤꯒ ꯃꯔꯤ ꯂꯩꯅꯅ ꯃꯥꯏꯀꯩ ꯀꯌꯥꯗꯒꯤ ꯕꯣꯔꯗ ꯑꯁꯤꯗ ꯂꯥꯛꯂꯤꯕ ꯋꯥꯐꯝꯁꯤꯡ ꯑꯣꯊꯣꯔꯤꯇꯤꯗ ꯍꯥꯏꯗꯨꯅ ꯈꯪꯍꯜꯂꯕꯁꯨ ꯄꯨꯝꯅꯃꯛꯁꯤ ꯇꯥꯅ ꯇꯥꯅ ꯑꯃꯗꯤ ꯑꯁꯣꯏꯕ ꯂꯩꯔꯦ ꯈꯪꯅ ꯈꯪꯅ ꯆꯞ ꯆꯥꯕ ꯋꯥꯐꯝ ꯑꯃꯠꯇ ꯐꯣꯡꯗꯣꯛꯇꯅ ꯂꯩꯕꯁꯤꯅ ꯃꯤꯑꯣꯏ ꯈꯔꯒ ꯐꯥꯝ ꯑꯁꯤꯒ ꯂꯧꯇꯨꯅꯗꯨꯅ ꯆꯠꯊꯕ ꯁ꯭ꯀꯥꯝ ꯑꯃꯅꯤ ꯍꯥꯏꯕꯁꯤ ꯃꯌꯦꯛ ꯁꯦꯡꯅ ꯁꯦꯡꯍꯜꯂꯤ꯫ ꯑꯁꯤꯒꯨꯝꯕ ꯐꯤꯕꯝꯁꯤ ꯈꯨꯗꯝꯒ ꯂꯣꯏꯅꯅ ꯃꯤꯌꯥꯝꯅ ꯑꯃꯗꯤ ꯑꯣꯊꯣꯔꯤꯇꯤꯅ ꯄꯨꯊꯣꯛꯇꯨꯅ ꯈꯪꯍꯟꯕꯒ ꯂꯣꯏꯅꯅ ꯍꯥꯏ ꯂꯦꯚꯦꯜ ꯏꯟꯀ꯭ꯋꯥꯔꯤ ꯀꯃꯤꯇꯤ ꯁꯦꯝꯗꯨꯅ ꯊꯤꯒꯠꯄꯤꯅꯕ ꯃꯅꯤꯄꯨꯔꯒꯤ ꯒꯚꯔꯅꯔ, ꯆꯤꯐ ꯁꯦꯀ꯭ꯔꯦꯇꯔꯤ ꯑꯃꯗꯤ ꯑꯦꯖꯨꯀꯦꯁꯟ ꯑꯦꯁꯀꯤ ꯀꯃꯤꯁꯅꯔꯗ ꯊꯥꯈ꯭ꯔꯕꯁꯨ ꯉꯁꯤ ꯐꯥꯎꯕ ꯋꯥꯐꯝ ꯑꯃꯠꯇ ꯐꯣꯡꯗꯣꯛꯇꯅ ꯂꯩꯔꯤ꯫ ꯃꯇꯥꯡꯁꯤꯗ ꯍꯦꯟꯅ ꯃꯔꯨ ꯑꯣꯏꯕ ꯋꯥꯐꯝ ꯑꯃꯅ ꯆꯦ ꯁꯄ꯭ꯂꯥꯏ ꯇꯧꯕꯒꯤ ꯇꯦꯟꯗꯔ ꯄ꯭ꯔꯣꯁꯦꯁꯀꯤ ꯃꯇꯨꯡ ꯏꯟꯅ ꯇꯦꯟꯗꯔ ꯃꯥꯏ ꯄꯥꯛꯂꯕ ꯐꯥꯝ ꯑꯃꯅ ꯇꯦꯟꯗꯔꯗ ꯁꯄ꯭ꯂꯥꯏ ꯇꯧꯒꯅꯤ ꯍꯥꯏꯅ ꯁꯕꯃꯤꯠ ꯇꯧꯈꯤꯕ ꯆꯦꯒꯤ ꯁ꯭ꯄꯦꯁꯤꯐꯤꯀꯦꯁꯟ ꯑꯃꯗꯤ ꯀ꯭ꯋꯥꯂꯤꯇꯤ ꯌꯥꯎꯗꯕ ꯁꯕ ꯁ꯭ꯇꯦꯟꯗꯔꯗ ꯑꯣꯏꯕ ꯆꯦ ꯁꯄ꯭ꯂꯥꯏ ꯇꯧꯔꯕꯗꯤ ꯑꯗꯨꯒꯨꯝꯕ ꯐꯥꯝ ꯑꯗꯨ ꯕ꯭ꯂꯦꯛꯂꯤꯁ ꯇꯧꯕꯒꯤ ꯀꯥꯡꯂꯣꯟꯁꯨ ꯌꯥꯎꯔꯤꯕꯅꯤ꯫ ꯑꯗꯨꯕꯨ ꯂꯥꯏꯕꯛ ꯊꯤꯕꯗꯤ ꯑꯁꯤꯒꯨꯝꯕ ꯑꯣꯊꯣꯔꯤꯇꯤꯅꯁꯨ ꯈꯪꯂꯕ ꯑꯃꯗꯤ ꯃꯤꯌꯥꯝꯅꯁꯨ ꯎꯔꯕ ꯁꯕ ꯁ꯭ꯇꯦꯟꯗꯔꯗ ꯑꯣꯏꯕ ꯆꯦ ꯁꯄ꯭ꯂꯥꯏ ꯇꯧꯕꯒꯤ ꯁ꯭ꯀꯥꯝ ꯑꯁꯤ ꯊꯤꯒꯠꯇꯨꯅ ꯆꯩꯔꯥꯛ ꯄꯤꯕꯒꯤ ꯃꯍꯨꯠ ꯆꯦ ꯑꯁꯤꯒꯤ ꯑꯔꯩꯃꯟ ꯁꯦꯟꯐꯝ ꯄꯤꯊꯣꯛꯅꯕꯒꯤ ꯄ꯭ꯔꯣꯁꯦꯁ ꯇꯧꯁꯤꯜꯂꯛꯄꯅ ꯑꯔꯥꯟꯕꯁꯤ ꯈꯪꯅ ꯈꯪꯅ ꯃꯈꯥ ꯆꯠꯊꯗꯨꯅ ꯃꯤꯌꯥꯝꯗ ꯍꯦꯟꯅ ꯕꯣꯔꯗ ꯑꯁꯤꯅ ꯃꯤꯅꯝꯕꯅꯤ ꯍꯥꯏꯅ ꯂꯧꯔꯣꯏꯗꯕꯒꯤ ꯃꯔꯝ ꯂꯩꯇꯦ꯫ ꯑꯁꯤꯒꯨꯝꯕ ꯊꯧꯑꯣꯡꯁꯤ ꯃꯍꯩꯔꯣꯏ ꯂꯨꯞ ꯑꯁꯤꯅ ꯌꯥꯕ ꯌꯥꯕ ꯉꯝꯂꯣꯏ꯫ ꯂꯣꯏꯅꯅ ꯃꯤꯌꯥꯝꯅꯁꯨ ꯌꯥꯐꯝ ꯊꯣꯛꯇꯦ꯫ ꯍꯤꯔꯝꯁꯤꯒ ꯃꯔꯤ ꯂꯩꯅꯅ ꯃꯅꯤꯄꯨꯔꯒꯤ ꯒꯕꯔꯅꯔꯗ ꯃꯦꯃꯣꯔꯦꯟꯗꯝ ꯄꯤꯁꯤꯟꯗꯨꯅ ꯇꯛꯁꯤꯜꯂꯒꯅꯤ꯫ ꯂꯣꯏꯅꯅ ꯕꯣꯔꯗ ꯑꯁꯤꯅ ꯑꯔꯥꯟꯕꯁꯤ ꯁꯧꯒꯠꯇꯨꯅ ꯏꯔꯥꯡꯒꯤ ꯆꯦꯕꯥꯎ ꯈꯛ ꯄꯤꯔꯣꯏꯗꯕꯅꯤ ꯍꯥꯏꯔꯤ꯫ ꯐꯦꯕ꯭ꯔꯨꯋꯥꯔꯤ 23ꯗꯒꯤ 25 ꯐꯥꯎꯕ ꯅꯣꯔꯊ ꯏꯁ꯭ꯠ ꯏꯟꯗꯤꯖꯤꯅꯁ ꯒꯦꯝꯁ ꯄꯥꯡꯊꯣꯛꯂꯒꯅꯤ꯫ ꯁꯟꯖꯌ꯫ ꯃꯅꯤꯄꯨꯔꯅ ꯌꯨꯝꯕꯨ ꯑꯣꯏꯗꯨꯅ ꯂꯩꯕꯥꯛ ꯑꯁꯤꯒꯤ ꯅꯣꯔꯊ ꯏꯁ꯭ꯠꯀꯤ ꯁ꯭ꯇꯦꯠ ꯅꯤꯄꯥꯟꯅ ꯁꯔꯨꯛ ꯌꯥꯗꯨꯅ ꯃꯊꯪ ꯊꯥꯒꯤ 23ꯗꯒꯤ 25 ꯐꯥꯎꯕ ꯑꯍꯥꯟꯕ ꯑꯣꯏꯅ ꯅꯨꯃꯤꯠ ꯍꯨꯝꯅꯤꯒꯤ ꯅꯣꯔꯊ ꯏꯁ꯭ꯠ ꯏꯟꯗꯤꯖꯤꯅꯁ ꯒꯦꯝꯁ ꯄꯥꯡꯊꯣꯛꯂꯒꯅꯤ ꯍꯥꯏꯅ ꯌꯦꯜꯍꯧ ꯃꯁꯥꯟꯅ ꯌꯣꯛꯈꯠ ꯂꯨꯞꯀꯤ ꯀꯣꯔ ꯀꯃꯤꯇꯤꯒꯤ ꯆꯤꯌꯥꯔꯃꯦꯟꯁꯨ ꯑꯣꯏꯔꯤꯕ ꯑꯃꯨꯀꯣꯒꯤ ꯄ꯭ꯔꯁꯤꯗꯦꯟꯠ ꯁꯣꯔꯣꯛꯈꯥꯏꯕꯝ ꯅꯟꯗꯣꯅ ꯐꯣꯡꯗꯣꯛꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯁꯛꯅꯥꯏꯔꯕ ꯄꯣꯂꯤꯇꯤꯁꯤꯌꯥꯟ ꯑꯃꯁꯨꯡ ꯃꯍꯥꯔꯥꯁꯇ꯭ꯔꯒꯤ ꯗꯤꯄꯨꯇꯤ ꯆꯤꯐ ꯃꯤꯅꯤꯁꯇꯔ ꯑꯖꯤꯠ ꯄꯋꯥꯔ ꯄ꯭ꯂꯦꯟ ꯀꯥꯏꯕꯗ ꯂꯩꯈꯤꯗ꯭ꯔꯦ꯫ ꯀꯨꯝꯖꯥ 1991ꯗ ꯂꯣꯛ ꯁꯚꯥꯒꯤ ꯃꯦꯝꯕꯔ ꯑꯣꯏꯔꯝꯕꯇ ꯅꯠꯇꯅ ꯃꯍꯥꯔꯥꯁꯇ꯭ꯔ ꯂꯦꯖꯤꯁꯂꯦꯇꯤꯚ ꯑꯦꯁꯦꯝꯕ꯭ꯂꯤꯗ ꯇꯥꯔꯝ ꯅꯤꯄꯥꯜꯂꯛ ꯀꯥꯔꯛꯄꯒ ꯂꯣꯏꯅꯅ ꯂꯩꯕꯥꯛ ꯑꯁꯤꯒꯤ ꯁꯛꯅꯥꯏꯔꯕ ꯄꯣꯂꯤꯇꯤꯁꯤꯌꯥꯟꯁꯤꯡꯒꯤ ꯃꯅꯨꯡꯗ ꯑꯃ ꯑꯣꯏꯗꯨꯅ ꯃꯍꯥꯔꯥꯁꯇ꯭ꯔꯒꯤ ꯗꯤꯄꯨꯇꯤ ꯆꯤꯐ ꯃꯤꯅꯤꯁꯇꯔ ꯑꯣꯏꯔꯛꯈꯤꯕ ꯑꯖꯤꯠ ꯄꯋꯥꯔ ꯆꯥꯔꯇꯔ ꯐ꯭ꯂꯥꯏꯠ ꯑꯃ ꯀꯥꯏꯕꯗ ꯂꯩꯈꯤꯗ꯭ꯔꯦ꯫ ꯊꯧꯗꯣꯛ ꯑꯁꯤ ꯉꯁꯤ ꯑꯌꯨꯛ ꯄꯨꯡ 9 ꯂꯣꯝ ꯇꯥꯔꯛꯄꯗ ꯕꯥꯔꯥꯃꯇꯤ ꯇꯥꯎꯟ ꯑꯦꯌꯥꯔꯄꯣꯔꯠ ꯑꯃꯗ ꯊꯣꯛꯈꯤꯕꯅꯤ꯫ ꯕꯥꯔꯥꯃꯇꯤꯗ ꯂꯣꯀꯦꯜ ꯕꯣꯗꯤꯒꯤ ꯄꯥꯡꯊꯣꯛꯀꯗꯧꯔꯤꯕ ꯃꯤꯈꯜꯒ ꯃꯔꯤ ꯂꯩꯅꯕꯅ ꯃꯐꯝ ꯃꯔꯤꯗ ꯄꯥꯡꯊꯣꯛꯅꯕ ꯊꯧꯔꯥꯡ ꯇꯧꯈꯤꯕ ꯃꯤꯐꯝꯗ ꯋꯥ ꯉꯥꯡꯅꯅꯕꯒꯤꯗꯃꯛ ꯃꯍꯥꯛ ꯑꯁꯤ ꯉꯁꯤ ꯑꯌꯨꯛ ꯃꯨꯝꯕꯥꯏꯗꯒꯤ ꯕꯥꯔꯥꯃꯇꯤ ꯇꯝꯅ ꯆꯥꯔꯇꯔ ꯐ꯭ꯂꯥꯏꯠ ꯂꯤꯌꯔ ꯖꯦꯠ 45ꯗ ꯇꯣꯡꯗꯨꯅ ꯆꯠꯈꯤꯕꯅꯤ꯫ ꯗꯤꯜꯂꯤꯗ ꯕꯦꯁ ꯇꯧꯕ BSR ventures private ꯂꯤꯃꯤꯇꯦꯗꯀꯤ ꯆꯥꯔꯇꯔ ꯐ꯭ꯂꯥꯏꯠ ꯑꯁꯤꯗ ꯄꯥꯏꯂꯣꯠ ꯑꯅꯤ ꯂꯩꯈꯤꯗ꯭ꯔꯕ ꯑꯖꯤꯠ ꯄꯋꯥꯔ, ꯃꯍꯥꯛꯀꯤ ꯁꯦꯀ꯭ꯌꯨꯔꯤꯇꯤ ꯑꯣꯐꯤꯁꯥꯔ ꯑꯃꯁꯨꯡ ꯁ꯭ꯇꯥꯐ ꯑꯃꯒ ꯂꯣꯏꯅꯅ ꯄꯨꯟꯅ ꯃꯈꯣꯏ ꯃꯉꯥ ꯇꯣꯡꯈꯤꯕꯅꯤ꯫ ꯑꯗꯨꯕꯨ ꯃꯨꯝꯕꯥꯏꯗꯒꯤ ꯄꯥꯏꯔꯛꯄ ꯄꯨꯡ 1ꯔꯣꯝ ꯐꯥꯔꯕ ꯃꯇꯨꯡꯗ ꯕꯥꯔꯥꯃꯇꯤ ꯑꯦꯌꯥꯔꯄꯣꯔꯠꯇ ꯐꯣꯔꯁ ꯂꯦꯟꯗꯤꯡ ꯇꯧꯅꯕ ꯍꯣꯠꯅꯔꯛꯄꯗ ꯐ꯭ꯂꯥꯏꯠ ꯑꯗꯨ ꯀꯥꯏꯔꯒ ꯃꯩ ꯆꯥꯛꯈꯤꯕꯅꯤ ꯍꯥꯏꯔꯤ꯫ ꯊꯧꯗꯣꯛ ꯑꯗꯨ ꯊꯣꯛꯈꯤꯕꯒ ꯑꯀꯥꯏ ꯑꯇꯣꯏ ꯅꯪꯂꯕ ꯐ꯭ꯂꯥꯏꯠ ꯑꯗꯨꯒꯤ ꯃꯅꯨꯡꯗꯒꯤ ꯑꯖꯤꯠ ꯄꯋꯥꯔ ꯌꯥꯎꯅ ꯃꯤꯑꯣꯏ ꯃꯉꯥꯒꯤ ꯍꯛꯆꯥꯡ ꯍꯣꯁꯄꯤꯇꯥꯜꯗ ꯄꯨꯔꯛꯈꯤ꯫ ꯑꯗꯨꯝ ꯑꯣꯏꯅꯃꯛ, ꯂꯥꯌꯦꯡꯁꯪ ꯑꯗꯨꯒꯤ ꯃꯥꯏꯀꯩꯗꯒꯤꯗꯤ ꯃꯈꯣꯏ ꯃꯉꯥꯃꯛ ꯁꯤꯔꯦ ꯍꯥꯏꯅ ꯂꯥꯎꯊꯣꯔꯛꯈꯤ꯫ ꯊꯧꯗꯣꯛ ꯑꯁꯤꯒꯤ ꯃꯇꯥꯡꯗ ꯗꯥꯏꯔꯦꯛꯇꯣꯔꯦꯠ ꯖꯦꯅꯔꯦꯜ ꯑꯣꯐ ꯁꯤꯚꯤꯜ ꯑꯦꯚꯤꯌꯦꯁꯟꯒꯤ ꯃꯥꯏꯀꯩꯗꯒꯤꯁꯨ ꯐ꯭ꯂꯥꯏꯠ ꯑꯁꯤꯒꯤ ꯄꯥꯏꯂꯣꯠ ꯑꯅꯤ ꯌꯥꯎꯅ ꯇꯣꯡꯈꯤꯕ ꯃꯤꯑꯣꯏ ꯃꯉꯥꯃꯛ ꯁꯤꯔꯦ ꯍꯥꯏꯅ ꯂꯥꯎꯊꯣꯛꯈ꯭ꯔꯦ꯫ ꯂꯣꯏꯅꯅ ꯊꯧꯗꯣꯛ ꯑꯁꯤ ꯃꯇꯧ ꯀꯔꯝꯅ ꯊꯣꯛꯈꯤꯕꯅꯣ ꯍꯥꯏꯕꯒꯤ ꯃꯇꯥꯡꯗ ꯆꯞ ꯆꯥꯅ ꯈꯪꯗꯣꯛꯅꯅꯕꯒꯤꯗꯃꯛ ꯊꯤꯖꯤꯟꯅꯕ ꯈꯪꯍꯟꯈ꯭ꯔꯦ ꯍꯥꯏꯔꯤ꯫ ꯂꯩꯈꯤꯗ꯭ꯔꯕ ꯑꯖꯤꯠ ꯄꯋꯥꯔꯒꯤ ꯔꯥꯖ꯭ꯌ ꯁꯚꯥꯒꯤ ꯃꯦꯝꯕꯔ ꯑꯣꯏꯔꯤꯕꯤ ꯂꯣꯏꯅꯕꯤ ꯁꯨꯅꯦꯇ꯭ꯔ ꯄꯋꯥꯔ ꯑꯃꯁꯨꯡ ꯃꯆꯥꯅꯨꯄꯥ ꯑꯅꯤ ꯄꯥꯔꯊ ꯄꯋꯥꯔ ꯑꯃꯁꯨꯡ ꯖꯦ ꯄꯋꯥꯔ ꯂꯩꯍꯧꯔꯤ꯫ ꯊꯧꯗꯣꯛ ꯑꯁꯤꯒꯤ ꯃꯇꯥꯡꯗ ꯃꯍꯥꯔꯥꯁꯇ꯭ꯔꯒꯤ ꯆꯤꯐ ꯃꯤꯅꯤꯁꯇꯔ ꯗꯦꯕꯦꯟꯗ꯭ꯔ ꯐꯔꯅꯥꯕꯤꯁꯅ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔꯗ ꯄꯥꯎꯗꯝꯈꯤꯕꯒ ꯂꯣꯏꯅꯅ ꯅꯔꯦꯟꯗ꯭ꯔ ꯃꯣꯗꯤ, ꯀꯔꯅꯥꯇꯀꯥꯒꯤ ꯗꯤꯄꯨꯇꯤ ꯆꯤꯐ ꯃꯤꯅꯤꯁꯇꯔ ꯗꯤ.ꯀꯦ. ꯁꯤꯕꯀꯨꯃꯥꯔ, ꯗꯤꯐꯦꯟꯁ ꯃꯤꯅꯤꯁꯇꯔ ꯔꯥꯖꯅꯥꯊꯅꯆꯤꯡꯕ ꯌꯥꯎꯅ ꯃꯤꯑꯣꯏ ꯀꯌꯥꯅ ꯑꯋꯥꯕ ꯐꯣꯡꯗꯣꯔꯛꯂꯤ꯫ ꯔꯤꯝꯁꯇ ꯍꯛꯆꯥꯡ ꯈꯨꯠꯁꯤꯟꯅꯔꯒꯅꯤ꯫ ꯁꯤꯡꯖꯃꯩ ꯆꯤꯉꯥꯃꯈꯥ ꯂꯤꯋꯥ ꯂꯝꯕꯤ ꯅꯤꯡꯊꯧꯖꯝ ꯂꯩꯀꯥꯏꯗ ꯂꯩꯕ ꯁꯒꯣꯜꯁꯦꯝ ꯁꯣꯃꯣꯔꯖꯤꯠ ꯃꯉꯥꯡ ꯊꯤꯌꯥꯝ ꯃꯦꯃꯤꯒꯤ ꯃꯄꯨꯔꯣꯏꯕꯅ ꯃꯍꯥꯛ ꯂꯩꯈꯤꯗ꯭ꯔꯕ ꯃꯇꯨꯡꯗ ꯃꯍꯥꯛꯀꯤ ꯍꯛꯆꯥꯡ ꯔꯤꯝꯁꯀꯤ ꯗꯤꯄꯥꯔꯠꯃꯦꯟ ꯑꯣꯐ ꯑꯦꯅꯥꯇꯣꯃꯤꯗ ꯈꯨꯠꯁꯤꯟꯅꯔꯒꯅꯤ ꯍꯥꯏꯔꯤ꯫ ꯍꯤꯔꯝ ꯑꯁꯤꯒꯤ ꯃꯇꯥꯡꯗ ꯗꯤꯄꯥꯔꯠꯃꯦꯟ ꯑꯁꯤꯒꯤ ꯄ꯭ꯔꯣꯐꯦꯁꯔ ꯑꯃꯁꯨꯡ ꯍꯦꯗꯀ ꯃꯍꯥꯛꯀꯒꯤ ꯃꯔꯛꯇ ꯌꯥꯅꯆꯦ ꯑꯃ ꯈꯨꯌꯦꯛ ꯄꯤꯅꯕꯒ ꯂꯣꯏꯅꯅ ꯗꯤꯄꯥꯔꯠꯃꯦꯟꯠꯀꯤ ꯃꯥꯏꯀꯩꯗꯒꯤꯁꯨ ꯃꯉꯣꯟꯗ ꯕꯣꯗꯤ ꯗꯣꯅꯔ ꯀꯥꯔꯗ ꯑꯃ ꯄꯤꯔꯛꯂꯦ ꯍꯥꯏꯔꯤ꯫ ꯑꯣꯏꯜ ꯄꯝꯞ ꯊꯤꯡꯖꯤꯟꯕꯒꯤ ꯐꯤꯔꯦꯞ ꯍꯟꯗꯣꯛꯄꯤꯌꯨ ꯍꯥꯏꯅ ꯑꯄꯤꯜ ꯇꯧꯔꯛꯂꯤ꯫ ꯂꯥꯜꯍꯧꯂꯨꯞꯁꯤꯡꯒꯤ ꯑꯄꯨꯟꯂꯨꯞ ꯑꯣꯏꯔꯤꯕ G5ꯀꯤ ꯃꯥꯏꯀꯩꯗꯒꯤ ꯉꯔꯥꯡ ꯊꯣꯔꯛꯄ ꯆꯦꯔꯣꯜ ꯑꯃꯗ ꯋꯥꯡꯕꯟ ꯀꯦꯅꯦꯜ ꯃꯅꯥꯛꯇ ꯂꯩꯕ ꯑꯦꯝ.ꯑꯦꯁ. ꯁꯣꯔꯣꯖꯤꯅꯤ ꯑꯣꯏꯜ ꯄꯝꯞꯄꯨ ꯃꯇꯝ ꯆꯨꯞꯄꯒꯤ ꯑꯣꯏꯅ ꯑꯊꯤꯡꯕ ꯊꯝꯂꯦ ꯍꯥꯏꯅ ꯐꯣꯡꯗꯣꯔꯛꯈ꯭ꯔꯕ ꯃꯇꯨꯡ, ꯉꯁꯤ ꯄꯝꯞ ꯑꯁꯤꯒꯤ ꯃꯄꯨ ꯊꯣꯛꯆꯣꯝ ꯖꯥꯗꯨꯃꯅꯤꯅ ꯌꯥꯑꯣꯟꯂꯣꯏ ꯏꯆꯤꯜ ꯏꯅꯥꯎꯁꯤꯡꯗ ꯐꯣꯡꯗꯣꯔꯛꯂꯤꯕ ꯊꯧꯗꯣꯛ ꯑꯗꯨ ꯃꯍꯥꯛ ꯃꯁꯥꯗ ꯊꯣꯛꯈꯤꯕ ꯂꯩꯇꯦ ꯍꯥꯏꯗꯨꯅ ꯑꯣꯏꯜ ꯄꯝꯞ ꯊꯤꯡꯖꯤꯟꯕꯒꯤ ꯈꯣꯡꯖꯪ ꯍꯟꯗꯣꯛꯄꯤꯌꯨ ꯍꯥꯏꯅ ꯄꯥꯎꯃꯤꯁꯤꯡꯒꯤ ꯈꯨꯠꯊꯥꯡꯗ ꯐꯣꯡꯗꯣꯛꯈ꯭ꯔꯦ꯫ ꯉꯁꯤ ꯑꯣꯏꯜ ꯄꯝꯞ ꯑꯁꯤꯗ ꯄꯥꯡꯊꯣꯛꯄ ꯄꯥꯎꯒꯤ ꯃꯤꯐꯝꯗ ꯃꯍꯥꯛꯅ ꯍꯥꯏ, ꯑꯩꯍꯥꯛ ꯈꯥꯡꯉꯕꯣꯛ ꯑꯦꯁꯦꯝꯕ꯭ꯂꯤ ꯀꯟꯁꯇꯤꯇ꯭ꯋꯦꯟꯁꯤꯗ ꯃꯤꯈꯜ ꯑꯅꯤꯔꯛ ꯊꯦꯡꯅꯈ꯭ꯔꯕ ꯂꯥꯏꯕꯛ ꯊꯤꯍꯧꯔꯕ ꯃꯤꯑꯣꯏ ꯑꯃꯅꯤ꯫ ꯃꯃꯥꯡ ꯆꯍꯤ 2025ꯒꯤ ꯅꯕꯦꯝꯕꯔ 26ꯇ ꯏꯃꯥ ꯂꯩꯕꯥꯛꯀꯤ ꯅꯤꯡꯇꯝꯕ ꯍꯟꯖꯤꯟꯅꯕ ꯂꯥꯟꯊꯦꯡꯃꯤꯟꯅꯔꯤꯕ ꯌꯥꯑꯣꯟꯂꯨꯞ ꯃꯉꯥ G5ꯀꯤ ꯃꯦꯝꯕꯔ ꯑꯃꯒ ꯑꯩꯍꯥꯛꯀ ꯋꯥꯔꯤ ꯁꯥꯟꯅꯕ ꯃꯇꯝꯗ ꯑꯩꯍꯥꯛꯀꯤ ꯑꯦꯁꯀꯣꯔꯠꯁꯤꯡꯅ ꯌꯥꯑꯣꯟꯂꯣꯏ ꯃꯦꯝꯕꯔ ꯑꯗꯨꯕꯨ ꯐꯥꯏ, ꯈꯨꯠꯂꯥꯏ ꯃꯨꯜꯂꯤ, ꯖꯤꯞꯁꯤ ꯃꯨꯜꯂꯤ ꯍꯥꯏꯕꯅꯆꯤꯡꯕ ꯃꯔꯥꯜ ꯀꯌꯥ ꯄꯤꯔꯛꯂꯤꯕ ꯊꯧꯗꯣꯛ ꯑꯃꯠꯇ ꯅꯨꯃꯤꯠ ꯑꯗꯨꯗ ꯊꯣꯛꯈꯤꯕ ꯂꯩꯇꯦ꯫ ꯑꯩꯍꯥꯛ ꯏꯁꯥꯗꯤ ꯅꯕꯦꯝꯕꯔ 26ꯀꯤ ꯑꯉꯟꯕ ꯑꯌꯨꯛ ꯄꯨꯡ 9ꯗꯒꯤ ꯗꯦꯜꯂꯤꯗ ꯆꯠꯅꯅꯕꯒꯤꯗꯃꯛ ꯌꯨꯝꯗꯒꯤ ꯊꯣꯛꯂꯦ꯫ ꯅꯨꯃꯤꯗꯥꯡꯒꯤ ꯃꯇꯝꯗ ꯐꯦꯁꯕꯨꯛ ꯄꯦꯖ ꯑꯃꯗ ꯊꯧꯗꯣꯛ ꯑꯁꯤꯒꯤ ꯃꯇꯥꯡꯗ ꯐꯣꯡꯗꯣꯛꯄ ꯊꯦꯡꯅꯕꯗꯒꯤ ꯈꯨꯗꯛꯇ ꯃꯅꯤꯄꯨꯔꯗ ꯂꯩꯍꯧꯕ ꯑꯩꯍꯥꯛꯀꯤ ꯑꯦꯁꯀꯣꯔꯠꯁꯤꯡꯒ ꯄꯥꯎ ꯐꯥꯎꯅꯈꯤ ꯑꯃꯗꯤ ꯑꯗꯨꯒꯨꯝꯕ ꯊꯧꯗꯣꯛ ꯑꯃꯠꯇ ꯊꯣꯛꯈꯤꯕ ꯂꯩꯇꯦ ꯍꯥꯏꯅ ꯁꯣꯁꯤꯌꯦꯜ ꯃꯤꯗꯤꯌꯥꯒꯤ ꯈꯨꯠꯊꯥꯡꯗꯁꯨ ꯁꯦꯡꯗꯣꯛꯆꯈꯤ ꯍꯥꯏꯔꯤ꯫ ꯊꯧꯗꯣꯛ ꯑꯗꯨꯒꯤ ꯃꯇꯥꯡꯗ ꯑꯍꯨꯝꯁꯨꯕ ꯑꯥꯏ.ꯑꯥꯔ.ꯕꯤꯒꯤ ꯃꯥꯏꯀꯩꯗꯒꯤꯁꯨ ꯑꯣꯐꯤꯁꯥꯔ ꯑꯃ ꯊꯥꯕꯤꯔꯛꯇꯨꯅ ꯄꯥꯔꯁꯅꯦꯜꯁꯤꯡ ꯑꯗꯨ ꯑꯁꯣꯛ ꯑꯄꯟ ꯌꯥꯎꯕ꯭ꯔꯥ ꯑꯃꯁꯨꯡ ꯄꯥꯝꯗꯕ ꯊꯧꯗꯣꯛꯁꯤꯡ ꯊꯣꯛꯈꯤꯕ꯭ꯔꯥ ꯍꯥꯏꯅꯁꯨ ꯚꯦꯔꯤꯐꯥꯏ ꯇꯧꯕ ꯂꯥꯛꯄꯤꯈꯤ ꯍꯥꯏꯔꯤ꯫ ꯃꯔꯝ ꯑꯁꯤꯅ ꯌꯥꯑꯣꯟꯂꯣꯏ ꯏꯆꯤꯜ ꯏꯅꯥꯎꯁꯤꯡꯅ ꯊꯧꯗꯣꯛ ꯑꯁꯤꯒꯤ ꯃꯇꯥꯡꯗ ꯑꯃꯨꯛ ꯍꯟꯅ ꯌꯦꯡꯁꯤꯟꯕꯤꯗꯨꯅ ꯊꯝꯂꯛꯂꯤꯕ ꯑꯊꯤꯡꯕ ꯀꯌꯥ ꯑꯁꯤ ꯀꯣꯝꯊꯣꯛꯄꯤꯌꯨ ꯍꯥꯏꯅ ꯑꯥꯄꯤꯜ ꯇꯧꯔꯛꯂꯤ꯫ ꯃꯅꯤꯄꯨꯔ ꯃꯤꯌꯥꯝꯒꯤ ꯑꯄꯨꯟꯕ ꯈꯣꯜꯂꯥꯎ ꯄꯨꯗꯨꯅ ꯆꯠꯀꯗꯕ ꯃꯅꯤꯄꯨꯔ ꯀꯟꯕ ꯈꯣꯡꯆꯠ ꯁꯧꯒꯠꯃꯤꯟꯅꯁꯤ꯫ CCSK꯫ ꯏꯔꯝꯗꯝ ꯃꯅꯤꯄꯨꯔꯕꯨ ꯃꯆꯦꯠ ꯇꯥꯅ ꯊꯨꯒꯥꯏꯒꯗꯕ ꯊꯧꯁꯤꯜ ꯊꯧꯔꯝ ꯑꯃꯠꯇ ꯂꯝꯗꯝꯁꯤꯒꯤ ꯃꯤꯌꯥꯝꯅ ꯌꯥꯗꯦ ꯍꯥꯏꯕ ꯃꯌꯣꯜ ꯂꯩꯉꯥꯛꯇ ꯈꯪꯍꯟꯅꯕꯒꯤꯗꯃꯛ ꯀꯣꯀꯣꯃꯤꯅ ꯁꯤꯟꯗꯨꯅ ꯊꯥ ꯑꯁꯤꯒꯤ 31ꯗ ꯄꯥꯡꯊꯣꯛꯀꯗꯧꯔꯤꯕ ꯃꯅꯤꯄꯨꯔ ꯀꯟꯕ ꯈꯣꯡꯆꯠ ꯑꯁꯤꯗ ꯀꯃꯤꯇꯤ ꯑꯣꯐ ꯁꯤꯚꯤꯜ ꯁꯣꯁꯥꯏꯇꯤꯁ ꯀꯪꯂꯩꯄꯥꯛ, CCSKꯅ ꯃꯁꯤꯒ ꯆꯠꯃꯤꯟꯅꯔꯤꯕ ꯂꯨꯞꯁꯤꯡ, ꯃꯔꯨꯑꯣꯏꯅ ꯎꯅꯥꯛꯁꯨ, ꯑꯦꯃꯤꯀꯣ, ꯀꯛꯐꯥ, ꯀꯥꯀꯤꯜ, ꯁꯤꯇꯨꯋꯥ, WWOK, ꯅꯤꯂꯛ, KWWA, ꯁꯨꯛ ꯑꯃꯗꯤ UCSCKꯅ ꯁꯨ ꯊꯋꯥꯏ ꯍꯛꯆꯥꯡ ꯌꯥꯎꯅ ꯁꯔꯨꯛ ꯌꯥꯒꯅꯤ ꯍꯥꯏꯅ CCSKꯒꯤ ꯑꯣꯔꯒꯅꯥꯏꯖꯤꯡ ꯁꯦꯀ꯭ꯔꯦꯇꯔꯤ M ꯖꯣꯏꯂꯨꯋꯥꯡꯒꯤ ꯆꯦꯔꯣꯜ ꯑꯃꯅ ꯐꯣꯡꯗꯣꯔꯛꯂꯤ꯫ ꯆꯦꯔꯣꯜꯁꯤꯅ ꯃꯈꯥ ꯇꯥꯔꯨꯅ ꯍꯥꯏꯕꯗ, ꯃꯇꯝ ꯑꯃꯗ ꯑꯦꯁꯤꯌꯥꯇꯤꯛ ꯄꯋꯥꯔ ꯑꯣꯏꯅ ꯍꯥꯏꯅ ꯍꯨꯝꯅ ꯄꯥꯜꯂꯝꯕ ꯃꯁꯥꯒꯤ ꯑꯀꯛꯅꯕ ꯄꯣꯂꯤꯇꯤꯀꯦꯜ ꯃꯦꯞ ꯂꯩꯖꯕ, ꯗꯤꯐꯤꯅꯤꯠ ꯇꯦꯔꯤꯇꯣꯔꯤ, ꯃꯁꯥꯒꯤ ꯂꯩꯉꯥꯛ ꯑꯃꯗꯤ ꯁꯣꯚꯔꯦꯟꯇꯤ ꯂꯩꯖꯔꯝꯕ ꯏꯔꯝꯗꯝ ꯑꯁꯤ ꯏꯟꯗꯤꯌꯥꯒꯤ ꯈꯥꯕꯩ ꯈꯔ ꯁꯥꯕ ꯊꯧꯁꯤꯜꯅ ꯉꯁꯤꯗꯤ ꯀꯥꯡꯈꯣꯡ ꯆꯥꯏꯔꯕ ꯈꯨꯟꯅꯥꯏ ꯑꯃ ꯍꯥꯏꯕꯗꯨ ꯑꯣꯏꯔꯦ꯫ ꯃꯌꯣꯜ ꯂꯝꯒꯤ ꯐꯠꯇ꯭ꯔꯕ ꯊꯧꯁꯤꯜ, forceful assimilation, accommodation of surplus population, illegal immigration, captive market, extract of natural resources, militarization ꯑꯁꯤꯅꯆꯤꯡꯕ ꯀꯌꯥ ꯂꯦꯞꯇꯅ ꯏꯔꯝꯗꯝꯁꯤꯗ ꯆꯠꯊꯗꯨꯅ ꯂꯥꯛꯂꯤ ꯍꯥꯏꯔꯤ꯫ ꯅꯔꯁꯁꯤꯡꯅ ꯒ꯭ꯔꯥꯁꯔꯨꯠ ꯂꯦꯚꯦꯜꯗꯒꯤ ꯍꯧꯅ ꯂꯝꯗꯝꯁꯤꯒꯤ ꯃꯤꯑꯣꯏꯁꯤꯡꯕꯨ ꯃꯁꯥ ꯃꯎ ꯐꯍꯟꯕꯗ ꯃꯇꯦꯡ ꯄꯥꯡꯒꯗꯕꯅꯤ, ꯗꯥꯛꯇꯔ ꯍꯦꯃꯟꯇ ꯀꯨꯃꯥꯔ꯫ ꯅꯔꯁꯁꯤꯡꯅ ꯍꯦꯜꯊ ꯀꯦꯌꯔꯕꯨ ꯐꯒꯠꯍꯟꯅꯕ ꯍꯣꯠꯅꯕꯗ ꯃꯇꯦꯡ ꯄꯥꯡꯕꯒ ꯂꯣꯏꯅꯅ ꯂꯝꯗꯝꯁꯤꯒꯤ ꯃꯤꯌꯥꯝꯕꯨ ꯒ꯭ꯔꯥꯁꯔꯨꯠ ꯂꯦꯚꯦꯜꯗꯒꯤ ꯃꯁꯥ ꯃꯎ ꯐꯅ ꯊꯝꯅꯕ ꯍꯣꯠꯅꯕꯗ ꯃꯇꯦꯡ ꯄꯥꯡꯒꯗꯕꯅꯤ ꯍꯥꯏꯅ ꯃꯅꯤꯄꯨꯔ ꯂꯩꯉꯥꯛꯀꯤ ꯍꯦꯜꯊ ꯁꯥꯔꯚꯤꯁꯦꯁꯀꯤ ꯗꯤꯔꯦꯛꯇꯔ ꯗꯥꯛꯇꯔ M ꯍꯦꯃꯟꯇ ꯀꯨꯃꯥꯔꯅ ꯉꯁꯤ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯂꯩꯉꯥꯛꯀꯤ ꯗꯤꯔꯦꯛꯇꯣꯔꯦꯠ ꯑꯣꯐ ꯍꯦꯜꯊ ꯁꯥꯔꯚꯤꯁꯦꯁꯀꯤ ꯃꯈꯥꯗ ꯂꯩꯕ School of NMNHW ꯏꯝꯐꯥꯜꯒꯤ ꯀꯦꯄꯤꯡ ꯂꯦꯝꯞ ꯂꯥꯏꯇꯤꯡ ꯑꯦꯟ ꯑꯣꯊ ꯇꯦꯀꯤꯡꯒꯤ ꯊꯧꯔꯝ ꯏꯝꯐꯥꯜ ꯋꯦꯁ ꯗꯤꯁꯇ꯭ꯔꯤꯛꯀꯤ ꯁꯅꯥ ꯀꯩꯊꯦꯜꯗ ꯂꯩꯕ ꯅꯔꯁꯦꯁ ꯍꯣꯁꯇꯦꯜ ꯅꯝꯕꯔ 1ꯗ ꯄꯥꯡꯊꯣꯛꯈꯤꯕꯗ ꯑꯊꯣꯏꯕ ꯃꯤꯊꯨꯡ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯊꯥ ꯑꯁꯤꯒꯤ 30ꯗ ꯇ꯭ꯔꯥꯐꯤꯛꯀꯤ ꯑꯍꯣꯡꯕ ꯂꯩꯔꯒꯅꯤ꯫ ꯇ꯭ꯔꯥꯐꯤꯛ ꯀꯟꯇ꯭ꯔꯣꯜ ꯄꯨꯂꯤꯁ ꯋꯤꯡꯒꯤ ꯁꯨꯄꯔꯤꯟꯇꯦꯟꯗꯦꯟꯠ ꯑꯣꯐ ꯄꯨꯂꯤꯁꯅ ꯊꯥꯗꯣꯔꯛꯄ ꯆꯦꯔꯣꯜ ꯑꯃꯅ ꯊꯥ ꯑꯁꯤꯒꯤ 30ꯗ ꯒꯥꯟꯙꯤ ꯃꯦꯃꯣꯔꯤꯌꯦꯜ ꯍꯣꯜꯗ ꯑꯌꯨꯛ ꯄꯨꯡ 9ꯗꯒꯤ ꯃꯥꯔꯇꯤꯌꯔꯁ ꯗꯦꯒꯤ ꯊꯧꯔꯝ ꯄꯥꯡꯊꯣꯛꯀꯗꯕ ꯂꯩꯕꯅ ꯊꯧꯔꯝ ꯑꯁꯤ ꯂꯣꯏꯗ꯭ꯔꯤꯕ ꯐꯥꯎꯕ ꯏꯝꯐꯥꯜ ꯃꯅꯨꯡꯗ ꯇ꯭ꯔꯥꯐꯤꯛꯀꯤ ꯑꯍꯣꯡꯕ ꯈꯔ ꯂꯩꯒꯅꯤ ꯍꯥꯏꯅ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯅ ꯐꯣꯡꯗꯣꯔꯛꯄꯗ ꯃꯤꯌꯥꯝꯒꯤ ꯁꯦꯐꯇꯤꯒꯤ ꯏꯟꯇꯔꯦꯁꯇ ꯌꯦꯡꯂꯒ ꯅꯨꯃꯤꯠ ꯑꯁꯤꯒꯤ ꯑꯣꯏꯅ ꯁꯦꯝꯂꯤꯕ ꯇ꯭ꯔꯥꯐꯤꯛ ꯔꯤꯒꯨꯂꯦꯁꯟꯁꯤꯡ ꯑꯗꯨꯗꯤ ꯀꯩꯁꯥꯝꯄꯥꯠꯇꯒꯤ ꯀꯪꯂꯥꯒꯤ ꯅꯣꯡꯆꯨꯞ ꯊꯪꯕ ꯊꯣꯡ ꯇꯝꯅ ꯂꯥꯛꯀꯗꯕ ꯒꯥꯔꯤ ꯈꯨꯗꯤꯡꯃꯛ ꯅꯤꯇꯥꯏꯄꯥꯠ ꯆꯨꯊꯦꯛꯇ ꯊꯩꯗꯣꯛꯂꯒ ꯁꯟꯖꯦꯟꯊꯣꯡꯂꯣꯝꯗ ꯊꯥꯒꯅꯤ꯫ ꯅꯣꯔꯠ AOCꯗꯒꯤ LIC crossing ꯇꯝꯅ ꯂꯥꯛꯄ ꯈꯨꯗꯤꯡꯃꯛ ꯈꯨꯌꯥꯊꯣꯡꯂꯣꯝꯗ ꯆꯠꯍꯟꯒꯅꯤ꯫ MG ꯑꯦꯚꯦꯅ꯭ꯌꯨꯗꯒꯤ ꯀꯪꯂꯥꯒꯤ ꯅꯣꯡꯆꯨꯞ ꯊꯪꯕ ꯊꯣꯡ ꯇꯝꯅ ꯆꯠꯀꯗꯕ ꯒꯥꯔꯤ ꯈꯨꯗꯤꯡꯃꯛ ꯑꯣꯜ ꯄꯥꯋꯔ ꯍꯥꯎꯁꯇꯒꯤ LIC crossing ꯇꯝꯅ ꯊꯩꯗꯣꯛꯍꯟꯒꯅꯤ꯫ ꯁꯟꯖꯦꯟꯊꯣꯡꯗꯒꯤ ꯀꯪꯂꯥꯒꯤ ꯅꯣꯡꯆꯨꯞ ꯊꯣꯡ ꯇꯝꯅ ꯂꯥꯛꯄ ꯒꯥꯔꯤ ꯈꯨꯗꯤꯡꯃꯛ ꯅꯤꯇꯥꯏꯄꯥꯠ ꯆꯨꯊꯦꯛꯇ ꯊꯩꯗꯣꯛꯂꯒ ꯀꯩꯁꯥꯝꯄꯥꯠꯂꯣꯝꯗ ꯊꯥꯒꯅꯤ ꯑꯃꯁꯨꯡ ꯎꯔꯤꯄꯣꯛꯇꯒꯤ ꯀꯪꯂꯥꯒꯤ ꯅꯣꯡꯆꯨꯞ ꯊꯣꯡ ꯇꯝꯅ ꯂꯥꯛꯄ ꯒꯥꯔꯤ ꯈꯨꯗꯤꯡꯃꯛꯁꯨ ꯅꯤꯇꯥꯏꯄꯥꯠ ꯆꯨꯊꯦꯛꯂꯣꯝꯗ ꯊꯩꯗꯣꯛꯍꯟꯒꯅꯤ ꯍꯥꯏꯔꯤ꯫ ꯒꯕꯔꯅꯔꯅ ꯁꯔꯨꯛ ꯌꯥꯗꯨꯅ ꯃꯥꯔꯇꯤꯌꯔꯁ ꯗꯦ ꯄꯥꯡꯊꯣꯛꯂꯒꯅꯤ꯫ ꯃꯅꯤꯄꯨꯔ ꯂꯩꯉꯥꯛꯀꯤ ꯀꯃꯤꯁꯅꯔ ꯍꯣꯝꯅ ꯊꯥꯗꯣꯔꯛꯄ ꯆꯦꯔꯣꯜ ꯑꯃꯅ ꯊꯥ ꯑꯁꯤꯒꯤ 30ꯒꯤ ꯑꯌꯨꯛ ꯄꯨꯡ 10ꯒ ꯃꯤꯅꯤꯠ 10ꯗꯒꯤ 11ꯒ ꯃꯤꯅꯤꯠ 4 ꯆꯠꯄ ꯃꯇꯝ ꯐꯥꯎꯕꯗ ꯃꯍꯥꯠꯃꯥ ꯒꯥꯟꯙꯤ ꯂꯩꯈꯤꯗꯕꯒꯤ ꯀꯨꯝꯑꯣꯟ ꯊꯧꯔꯝ ꯃꯥꯔꯇꯤꯌꯔꯁ ꯗꯦ ꯄꯥꯡꯊꯣꯛꯂꯒꯅꯤ꯫ ꯄꯨꯡ 10ꯒ ꯃꯤꯅꯤꯠ 10ꯗꯒꯤ 10ꯒ ꯃꯤꯅꯤꯠ 51 ꯐꯥꯎꯕ ꯚꯖꯟ ꯑꯍꯨꯝ ꯁꯛꯀꯅꯤ꯫ ꯃꯁꯤꯒꯤ ꯃꯅꯨꯡꯗ ꯄꯨꯡ 10ꯒ ꯃꯤꯅꯤꯠ 59ꯗꯒꯤ ꯄꯨꯡ 11 ꯐꯥꯎꯕ ꯁꯥꯏꯔꯦꯟ ꯈꯣꯡꯗꯨꯅ ꯃꯤꯌꯥꯝꯗ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯅꯕ ꯈꯪꯍꯟꯒꯅꯤ꯫ ꯃꯇꯝ ꯑꯁꯤꯗ ꯍꯥꯏꯋꯦꯗ ꯆꯠꯂꯤꯕ ꯒꯥꯔꯤ ꯑꯃꯗꯤ ꯀꯦꯝꯄꯁꯇ ꯂꯩꯕ ꯒꯥꯔꯤ ꯈꯨꯗꯤꯡꯃꯛ ꯂꯦꯞꯇꯨꯅ ꯂꯩꯒꯗꯕꯅꯤ꯫ ꯁꯤꯇꯤꯖꯟ ꯈꯨꯗꯤꯡꯃꯛꯅꯁꯨ ꯃꯈꯣꯏꯅ ꯂꯩꯔꯤꯕ ꯃꯐꯝ ꯑꯗꯨꯃꯛꯇꯗ ꯂꯦꯞꯇꯨꯅ ꯏꯀꯥꯏ ꯈꯨꯝꯅꯕ ꯎꯠꯄꯤꯌꯨ꯫ ꯊꯧꯔꯝ ꯑꯁꯤ ꯒꯥꯟꯙꯤ ꯃꯦꯃꯣꯔꯤꯌꯦꯜ ꯍꯣꯜꯗ ꯒꯕꯔꯅꯔ ꯑꯖꯌ ꯀꯨꯃꯥꯔ ꯚꯜꯂꯥꯅ ꯑꯊꯣꯏꯕ ꯃꯤꯊꯨꯡꯂꯦꯟ ꯑꯗꯨꯒ ꯃꯅꯤꯄꯨꯔꯒꯤ ꯂꯩꯉꯥꯛꯀꯤ ꯆꯤꯐ ꯁꯦꯀ꯭ꯔꯦꯇꯔꯤꯅ ꯊꯧꯔꯝ ꯃꯄꯨ ꯑꯣꯏꯗꯨꯅ ꯄꯥꯡꯊꯣꯛꯀꯗꯕꯅꯤ꯫ ꯏꯝꯐꯥꯜ ꯃ꯭ꯌꯨꯅꯤꯁꯤꯄꯥꯜ ꯑꯦꯔꯤꯌꯥꯗ ꯊꯕꯛ ꯇꯧꯔꯤꯕ ꯂꯩꯉꯥꯛꯀꯤ ꯑꯣꯐꯤꯁꯤꯌꯦꯜ ꯑꯃꯗꯤ ꯁ꯭ꯇꯥꯐ ꯈꯨꯗꯤꯡꯃꯛꯁꯨ ꯅꯨꯃꯤꯠ ꯑꯁꯤꯒꯤ ꯑꯌꯨꯛ ꯄꯨꯡ 10ꯗ GM ꯍꯣꯜꯗ ꯂꯥꯛꯄꯤꯌꯨ ꯍꯥꯏꯔꯤ꯫ ꯍꯥꯏ ꯀꯣꯔꯠ ꯑꯣꯐ ꯃꯅꯤꯄꯨꯔꯒꯤ ꯀꯝꯄ꯭ꯂꯦꯛꯁꯇ 77ꯁꯨꯕ ꯔꯤꯄꯕ꯭ꯂꯤꯛ ꯗꯦꯒꯤ ꯊꯧꯔꯝ ꯄꯥꯡꯊꯣꯛꯈ꯭ꯔꯦ꯫ ꯏꯝꯐꯥꯜꯗ ꯂꯩꯕ ꯍꯥꯏ ꯀꯣꯔꯠ ꯑꯣꯐ ꯃꯅꯤꯄꯨꯔꯒꯤ ꯀꯝꯄ꯭ꯂꯦꯛꯁꯇ ꯊꯥ ꯑꯁꯤꯒꯤ 26ꯇ ꯃꯐꯝ ꯀꯌꯥꯗ ꯄꯥꯡꯊꯣꯛꯅꯕꯒꯨꯝ 77ꯁꯨꯕ ꯏꯟꯗꯤꯌꯥꯒꯤ ꯔꯤꯄꯕ꯭ꯂꯤꯛ ꯗꯦ ꯊꯧꯔꯝ ꯃꯄꯨꯡ ꯐꯥꯅ ꯄꯥꯡꯊꯣꯛꯈ꯭ꯔꯦ ꯍꯥꯏꯔꯤ꯫ ꯊꯥꯗꯧ ꯏꯟꯄꯤ ꯃꯅꯤꯄꯨꯔꯒ KIAꯒ ꯃꯔꯤ ꯂꯩꯅꯗꯦ꯫ ꯊꯥꯗꯧ ꯏꯟꯄꯤ ꯃꯅꯤꯄꯨꯔ TIMꯒꯤ ꯆꯦꯔꯣꯜ ꯑꯃꯅ ꯍꯟꯗꯛ ꯌꯨꯅꯥꯏꯇꯦꯗ ꯅꯥꯒꯥ ꯀꯥꯎꯟꯁꯤꯜ, UNC ꯑꯃꯗꯤ ꯀꯨꯀꯤ ꯏꯟꯄꯤ ꯃꯅꯤꯄꯨꯔ, KIMꯅ ꯄꯨꯟꯅ ꯊꯥꯗꯣꯔꯛꯈꯤꯕ ꯖꯣꯏꯟ ꯄ꯭ꯔꯦꯁ ꯁ꯭ꯇꯦꯠꯃꯦꯟ ꯑꯃꯅ TIMꯕꯨ KIMꯒꯤ ꯁꯔꯨꯛ ꯑꯃ ꯑꯣꯏꯅ ꯎꯍꯟꯅꯕ ꯍꯣꯠꯅꯔꯛꯈꯤꯕ ꯑꯗꯨ TIMꯅ ꯌꯥꯕ ꯉꯝꯂꯣꯏ ꯑꯃꯁꯨꯡ ꯀꯨꯀꯤꯁꯤꯡꯒꯤ ꯑꯦꯄꯦꯛꯁ ꯕꯣꯗꯤ ꯑꯣꯏꯔꯤꯕ KIM, TIM ꯌꯥꯎꯗꯦ ꯑꯃꯗꯤ TIM ꯑꯁꯤ KIMꯒꯤ ꯑꯣꯔꯒꯅꯥꯏꯖꯦꯁꯅꯦꯜ ꯁ꯭ꯇꯔꯛꯆꯔ ꯑꯃꯠꯇꯒꯤ ꯃꯦꯝꯕꯔ ꯑꯣꯏꯗꯦ ꯍꯥꯏꯅ ꯃꯤꯌꯥꯝꯗ ꯁꯦꯡꯗꯣꯔꯛꯂꯤ꯫ ꯆꯦꯔꯣꯜ ꯑꯁꯤꯅ ꯃꯈꯥ ꯇꯥꯗꯨꯅ TIMꯕꯨ ꯑꯁꯨꯝꯅ KIM ꯁ꯭ꯇꯔꯛꯆꯔꯗ ꯌꯥꯎꯍꯜꯂꯛꯈꯤꯕꯁꯤ TIMꯒꯤ ꯃꯥꯏꯀꯩꯗꯒꯤ ꯑꯌꯥꯕ ꯄꯤꯈꯤꯕ ꯂꯩꯇꯦ꯫ ꯖꯣꯏꯟ ꯁ꯭ꯇꯦꯠꯃꯦꯟ ꯑꯗꯨꯗ ꯇꯪꯗꯨ ꯂꯩꯇꯥꯕ ꯄꯨꯔꯛꯅꯕ ꯄꯥꯏꯈꯠꯄ ꯊꯕꯛ ꯊꯧꯔꯝꯁꯤꯡꯒꯤ ꯃꯇꯥꯡꯗ ꯐꯣꯡꯗꯣꯔꯛꯈꯤꯕ ꯑꯗꯨ TIMꯅ ꯊꯥꯒꯠꯂꯤ꯫ ꯑꯗꯨꯕꯨ TIMꯗꯤ ꯀꯨꯀꯤ ꯅꯥꯒꯥꯒꯤ ꯎꯡꯈꯠꯅꯕꯗ ꯃꯇꯝ ꯄꯨꯝꯅꯃꯛꯇ ꯅ꯭ꯌꯨꯇ꯭ꯔꯦꯜ ꯑꯣꯏꯅ ꯂꯩꯒꯅꯤ ꯍꯥꯏꯔꯤ꯫ ꯃꯅꯤꯄꯨꯔꯗ ꯆꯥꯏꯜ ꯃꯦꯔꯦꯖꯀꯤ ꯊꯧꯗꯣꯛꯁꯤꯡ ꯑꯗꯨꯃꯛ ꯂꯦꯞꯇꯅ ꯊꯣꯛꯂꯤ, ꯊꯤꯡꯉꯨꯖꯝ ꯑꯔꯨꯟꯀꯨꯃꯥꯔ꯫ ꯍꯧꯖꯤꯛ ꯃꯅꯤꯄꯨꯔꯗ ꯆꯥꯏꯜ ꯃꯦꯔꯦꯖꯀꯤ ꯊꯧꯗꯣꯛꯁꯤꯡ ꯑꯗꯨꯃꯛ ꯂꯦꯞꯇꯅ ꯊꯣꯛꯂꯤ꯫ ꯆꯍꯤ ꯁꯨꯗꯅ ꯌꯨꯝꯕꯥꯟ ꯂꯝꯕꯤꯗ ꯈꯣꯡꯗꯥꯕꯁꯤꯅ ꯇꯨꯡꯒꯤ ꯄꯨꯟꯁꯤꯗ ꯏꯀꯣꯅꯣꯃꯤꯀꯦꯜꯂꯤ, ꯁꯣꯁꯤꯌꯦꯜꯂꯤ ꯑꯃꯗꯤ ꯍꯦꯜꯊ ꯁꯥꯊꯤꯅ ꯈꯨꯗꯣꯡꯆꯥꯗꯕ ꯊꯣꯛꯍꯜꯂꯤ꯫ ꯃꯁꯤꯒꯤꯁꯨ ꯃꯊꯛꯇ ꯀ꯭ꯔꯥꯏꯝ ꯀꯌꯥ ꯑꯃꯒꯤ ꯍꯧꯔꯛꯐꯝ ꯅꯧꯅ ꯌꯨꯝꯕꯥꯟ ꯂꯝꯕꯤꯗ ꯈꯣꯡꯗꯥꯕ ꯑꯁꯤꯗꯒꯤꯁꯨ ꯑꯣꯏꯍꯜꯂꯛꯇꯕ ꯅꯠꯇꯦ ꯍꯥꯏꯅ ꯂꯤꯒꯦꯜ ꯑꯦꯗ ꯀ꯭ꯂꯤꯅꯤꯛ ꯀꯤꯌꯥꯝ ꯂꯩꯇꯥꯟꯄꯣꯛꯄꯤ ꯀꯣꯑꯣꯔꯗꯤꯅꯦꯇꯔ ꯊꯤꯡꯉꯨꯖꯝ ꯑꯔꯨꯟꯀꯨꯃꯥꯔꯅ ꯉꯁꯤ ꯐꯣꯡꯗꯣꯛꯈ꯭ꯔꯦ꯫ ꯋꯥꯐꯝ ꯑꯁꯤ ꯃꯅꯤꯄꯨꯔ ꯁ꯭ꯇꯦꯠ ꯂꯤꯒꯦꯜ ꯁꯥꯔꯚꯤꯁꯦꯁ ꯑꯊꯣꯔꯤꯇꯤꯒꯤ ꯃꯤꯠꯌꯦꯡ ꯃꯈꯥꯗ ꯗꯤꯁꯇ꯭ꯔꯤꯛ ꯂꯤꯒꯦꯜ ꯁꯥꯔꯚꯤꯁꯦꯁ ꯑꯊꯣꯔꯤꯇꯤ ꯊꯧꯕꯥꯜ ꯑꯃꯗꯤ ꯂꯤꯒꯦꯜ ꯑꯦꯗ ꯀ꯭ꯂꯤꯅꯤꯛ ꯀꯤꯌꯥꯝ ꯂꯩꯇꯥꯟꯄꯣꯛ ꯑꯅꯤꯅ ꯄꯨꯟꯅ ꯁꯤꯟꯗꯨꯅ ꯂꯤꯂꯣꯡ ꯃꯥꯏꯔꯦꯟ ꯈꯨꯜꯗ ꯂꯩꯕ ꯏꯁꯂꯥꯃꯤꯛ ꯕꯦꯕꯤ ꯏꯪꯂꯤꯁ ꯁ꯭ꯀꯨꯜꯗ ꯅꯣꯡꯃꯒꯤ ꯑꯣꯏꯕ ꯄ꯭ꯔꯣꯍꯤꯕꯤꯁꯟ ꯑꯣꯐ ꯆꯥꯏꯜ ꯃꯦꯔꯦꯖ ꯑꯦꯛꯀꯤ ꯃꯇꯥꯡꯗ ꯄꯥꯡꯊꯣꯛꯈꯤꯕ ꯑꯦꯋꯥꯔꯅꯦꯁ ꯄ꯭ꯔꯣꯒ꯭ꯔꯥꯝ ꯑꯃꯒꯤ ꯅꯨꯡꯒꯤ ꯋꯥꯔꯣꯜ ꯄꯤꯔꯗꯨꯅ ꯃꯍꯥꯛꯅ ꯐꯣꯡꯗꯣꯛꯈꯤꯕꯅꯤ꯫ AIꯕꯨ ꯍꯩꯁꯤꯡꯅ ꯁꯤꯖꯤꯟꯅꯗꯨꯅ ꯃꯤꯑꯣꯏꯕꯒꯤ ꯀꯟꯇ꯭ꯔꯣꯜ ꯃꯈꯥꯗ ꯊꯝꯕ ꯆꯪꯏ, ꯄ꯭ꯔꯣꯐꯦꯁꯔ ꯂꯣꯀꯦꯟꯗ꯭ꯔ꯫ ꯑꯥꯔꯇꯤꯐꯤꯁꯤꯌꯦꯜ ꯏꯟꯇꯤꯂꯤꯖꯦꯟꯁ, AI ꯑꯁꯤ ꯑꯩꯈꯣꯏꯅ ꯍꯩꯁꯤꯡꯅ ꯁꯤꯖꯤꯟꯅꯗꯨꯅ ꯃꯤꯑꯣꯏꯕꯒꯤ ꯀꯟꯇ꯭ꯔꯣꯜ ꯃꯈꯥꯗ ꯊꯝꯕ ꯆꯪꯏ ꯍꯥꯏꯅ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ N ꯂꯣꯀꯦꯟꯗ꯭ꯔꯣꯅ ꯐꯣꯡꯗꯣꯛꯈ꯭ꯔꯦ꯫ ꯋꯥꯐꯝ ꯑꯁꯤ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯀꯝꯄ꯭ꯌꯨꯇꯔ ꯁꯥꯏꯟꯁꯅ ꯁꯤꯟꯗꯨꯅ Application of AI in Multidisciplinary Research ꯍꯥꯏꯕ ꯊꯤꯝꯗ Advances in Computer Sciences and Application ꯍꯥꯏꯕ ꯍꯤꯔꯝꯗ ꯅꯨꯃꯤꯠ 2ꯅꯤ ꯆꯠꯊꯒꯗꯕ ꯋꯥꯔꯛꯁꯣꯞ ꯀꯝ ꯔꯤꯁꯔꯆ ꯀꯣꯂꯣꯀꯤꯌꯝ ꯉꯁꯤ ꯌꯨꯅꯤꯚꯔꯁꯤꯇꯤ ꯑꯁꯤꯒꯤ ꯀꯣꯔꯠ ꯍꯣꯜꯗ ꯍꯧꯗꯣꯛꯄꯒ ꯑꯊꯣꯏꯕ ꯃꯤꯊꯨꯡ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯀꯣꯀꯣꯃꯤꯅ ꯁꯤꯟꯗꯨꯅ ꯆꯠꯀꯗꯧꯔꯤꯕ ꯃꯅꯤꯄꯨꯔ ꯀꯟꯕ ꯈꯣꯡꯆꯠ ꯁꯧꯒꯠꯀꯅꯤ, ꯍꯦꯔꯤꯀꯣꯟ꯫ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤ ꯂꯩꯕꯥꯛ ꯃꯤꯌꯥꯝꯒꯤ ꯑꯄꯨꯟꯕ ꯑꯀꯟꯕ ꯈꯣꯜꯂꯥꯎꯒ ꯂꯣꯏꯅꯅ ꯏꯟꯗꯤꯌꯥ ꯂꯩꯉꯥꯛꯀꯤ ꯃꯅꯥꯀꯣꯡ ꯁꯤꯡꯖꯥ ꯌꯩꯅꯕ ꯃꯈꯣꯏꯒꯤ ꯃꯊꯛꯇ ꯑꯀꯟꯕ ꯈꯣꯡꯖꯪ ꯆꯪꯁꯤꯟꯕꯒꯤ ꯇꯉꯥꯏ ꯐꯗꯕ ꯐꯤꯔꯦꯞꯀ ꯂꯣꯏꯅꯅ ꯀꯣꯀꯣꯃꯤꯅ ꯁꯤꯟꯗꯨꯅ ꯊꯥ ꯑꯁꯤ 31ꯗ ꯃꯅꯤꯄꯨꯔ ꯀꯟꯕ ꯈꯣꯡꯆꯠ ꯍꯥꯏꯅ ꯃꯤꯡꯊꯣꯟꯗꯨꯅ ꯇꯤꯗꯤꯝ ꯒ꯭ꯔꯥꯎꯟꯗꯒꯤ ꯍꯧꯔꯒ ꯊꯥꯡꯃꯩꯕꯟꯒꯤ ꯊꯥꯎ ꯒ꯭ꯔꯥꯎꯟ ꯐꯥꯎꯕꯗ ꯆꯠꯀꯗꯕ ꯈꯣꯡꯆꯠꯁꯤꯗ ꯏꯊꯅꯣ ꯍꯦꯔꯤꯇꯦꯖ ꯀꯥꯎꯟꯁꯤꯜ, ꯍꯦꯔꯤꯀꯣꯜ ꯑꯃꯗꯤ ꯀꯥꯎꯟꯁꯤꯜ ꯑꯁꯤꯒ ꯆꯠꯃꯤꯟꯅꯔꯤꯕ ꯂꯨꯞꯁꯤꯡꯅ ꯃꯄꯨꯡ ꯐꯥꯅ ꯁꯧꯒꯠꯄꯒ ꯂꯣꯏꯅꯅ ꯁꯔꯨꯛ ꯌꯥꯒꯅꯤ ꯍꯥꯏꯅ ꯀꯥꯎꯟꯁꯤꯜ ꯑꯁꯤꯒꯤ ꯁꯦꯀ꯭ꯔꯦꯇꯔꯤ ꯖꯦꯅꯔꯦꯜ ꯑꯍꯩꯕꯝ ꯑꯅꯟꯒꯤ ꯆꯦꯔꯣꯜ ꯑꯃꯅ ꯐꯣꯡꯗꯣꯔꯛꯂꯤ꯫ ꯕꯖꯦꯠ ꯁꯦꯁꯟ, ꯄ꯭ꯔꯁꯤꯗꯦꯟꯠꯀꯤ ꯋꯥꯔꯣꯜꯗ VB-G RAM G ꯄꯜꯂꯛꯄꯗꯒꯤ ꯑꯣꯄꯣꯖꯤꯁꯟꯅ ꯌꯥꯅꯤꯡꯗꯕ ꯐꯣꯡꯗꯣꯛꯇꯨꯅ ꯈꯣꯜꯂꯥꯎ ꯂꯥꯎꯈ꯭ꯔꯦ꯫ ꯏꯀꯣꯅꯣꯃꯤꯛ ꯗꯥꯇꯥ ꯑꯁꯤ ꯂꯥꯜꯂꯤ, ꯀꯣꯡꯒ꯭ꯔꯦꯁꯀꯤ ꯔꯤꯁꯔꯆ ꯗꯤꯄꯥꯔꯠꯃꯦꯟꯠ꯫ ꯍꯧꯖꯤꯛ ꯃꯈꯥ ꯇꯥꯕ ꯄꯥꯎ ꯄꯤꯖꯔꯤ꯫ ꯄ꯭ꯔꯁꯤꯗꯦꯟꯠ ꯗ꯭ꯔꯧꯄꯗꯤ ꯃꯨꯔꯃꯨꯅ ꯂꯣꯛ ꯁꯚꯥ ꯑꯃꯁꯨꯡ ꯔꯥꯖ꯭ꯌ ꯁꯚꯥꯒꯤ ꯑꯄꯨꯟꯕ ꯃꯤꯐꯝꯗ ꯋꯥ ꯉꯥꯡꯗꯨꯅ ꯕꯖꯦꯠ ꯁꯦꯁꯟ ꯍꯧꯗꯣꯛꯄꯗ ꯃꯃꯥꯡ ꯆꯍꯤꯗ ꯆꯠꯅꯕ ꯍꯧꯍꯟꯈ꯭ꯔꯕ VB-G RAM G ꯑꯦꯛ ꯄꯜꯂꯛꯄꯗ ꯑꯣꯄꯣꯖꯤꯁꯟ ꯄꯥꯔꯇꯤꯁꯤꯡꯒꯤ ꯃꯥꯏꯀꯩꯗꯒꯤ ꯑꯦꯛ ꯑꯁꯤ ꯑꯀꯟꯕ ꯃꯑꯣꯡꯗ ꯌꯥꯅꯤꯡꯗꯕ ꯐꯣꯡꯗꯣꯔꯛꯈꯤꯕꯒ ꯂꯣꯏꯅꯅ ꯍꯟꯗꯣꯛꯐꯝ ꯊꯣꯛꯏ ꯍꯥꯏꯅ ꯈꯣꯜꯂꯥꯎ ꯂꯥꯎꯔꯛꯈ꯭ꯔꯦ꯫ ꯄ꯭ꯔꯁꯤꯗꯦꯟꯠꯅ ꯃꯍꯥꯛꯀꯤ ꯋꯥꯔꯣꯜꯗ Visit Bharat, Guarantee for Rozgar and Ajeevika Mission Gramin, VB-G RAM G ꯑꯁꯤꯅ ꯃꯤꯌꯥꯝꯗ ꯆꯍꯤ ꯑꯃꯗ ꯅꯨꯃꯤꯠ 125ꯅꯤ ꯊꯕꯛ ꯁꯨꯕꯒꯤ ꯈꯨꯗꯣꯡꯆꯥꯕ ꯐꯪꯍꯜꯂꯒꯅꯤ ꯑꯃꯁꯨꯡ ꯔꯨꯔꯦꯜ ꯏꯝꯄ꯭ꯂꯣꯏꯃꯦꯟꯠꯗ ꯂꯩꯔꯝꯕ ꯁꯦꯟꯖꯥ ꯊꯨꯝꯖꯥꯒꯤ ꯊꯕꯛ ꯊꯧꯔꯝꯁꯤꯡ ꯊꯤꯡꯕ ꯉꯝꯂꯒꯅꯤ ꯍꯥꯏꯅ ꯐꯣꯡꯗꯣꯛꯈꯤꯕꯅꯤ꯫ ꯄ꯭ꯔꯁꯤꯗꯦꯟꯠꯅ VB-G RAM G ꯑꯦꯛ ꯄꯜꯂꯛꯄ ꯑꯗꯨ ꯇ꯭ꯔꯦꯖꯔꯤ ꯕꯦꯟꯆꯁꯤꯡꯅ ꯁꯧꯒꯠꯄ ꯐꯣꯡꯗꯣꯛꯅꯈ꯭ꯔꯕꯁꯨ, ꯑꯣꯄꯣꯖꯤꯁꯟ ꯃꯦꯝꯕꯔꯁꯤꯡꯅ ꯑꯦꯛ ꯑꯁꯤ ꯍꯟꯗꯣꯛꯀꯗꯕꯅꯤ ꯍꯥꯏꯗꯨꯅ ꯈꯣꯜꯂꯥꯎ ꯂꯥꯎꯔꯛꯈꯤ꯫ ꯑꯣꯄꯣꯖꯤꯁꯟ ꯄꯥꯔꯇꯤꯁꯤꯡꯅ VB-G Ramji ꯑꯦꯛ ꯍꯟꯗꯣꯛꯇꯨꯅ MGNREGA ꯑꯃꯨꯛ ꯍꯟꯅ ꯂꯩꯍꯟꯒꯗꯕꯅꯤ ꯍꯥꯏꯗꯨꯅ ꯑꯅꯧꯕ ꯑꯦꯛ ꯑꯁꯤ ꯆꯠꯅꯕ ꯍꯧꯍꯟꯈꯤꯕꯗꯒꯤ ꯉꯁꯤ ꯐꯥꯎꯕ ꯗꯤꯃꯥꯟ ꯇꯧꯗꯨꯅ ꯂꯥꯛꯈꯤꯕꯅꯤ꯫ ꯍꯤꯟꯗꯤ ꯂꯣꯟ ꯍꯩꯍꯟꯅꯕꯒꯤ ꯄꯥꯟꯗꯝꯗ ꯃꯤꯖꯣꯔꯥꯝꯒꯤ ꯁ꯭ꯀꯨꯜꯁꯤꯡꯗ ꯍꯤꯟꯗꯤ ꯂꯣꯟ ꯉꯥꯡꯕ ꯅꯨꯃꯤꯠ ꯊꯝꯒꯗꯧꯔꯤ꯫ ꯃꯍꯩꯔꯣꯏꯁꯤꯡꯕꯨ ꯂꯩꯕꯥꯛ ꯑꯁꯤꯒꯤ ꯃꯔꯨꯑꯣꯏꯕ ꯂꯣꯟ ꯍꯦꯟꯅ ꯉꯥꯡꯕ ꯍꯩꯍꯟꯅꯕꯒꯤ ꯄꯥꯟꯗꯝꯗ ꯃꯤꯖꯣꯔꯥꯝ ꯂꯩꯉꯥꯛꯅ ꯁ꯭ꯇꯦꯠ ꯑꯁꯤꯒꯤ ꯁ꯭ꯀꯨꯜ ꯈꯨꯗꯤꯡꯃꯛꯇ ꯍꯤꯟꯗꯤ ꯂꯣꯟ ꯉꯥꯡꯕ ꯅꯨꯃꯤꯠ ꯍꯥꯏꯅ ꯅꯨꯃꯤꯠ ꯑꯃ ꯂꯦꯞꯊꯣꯛꯇꯨꯅ ꯃꯍꯩꯔꯣꯏꯁꯤꯡꯕꯨ ꯅꯨꯃꯤꯠ ꯑꯁꯤꯗ ꯍꯤꯟꯗꯤ ꯂꯣꯟ ꯉꯥꯡꯍꯟꯗꯨꯅ ꯂꯣꯟ ꯑꯁꯤ ꯍꯦꯟꯅ ꯍꯩꯍꯟꯅꯕ ꯊꯧꯔꯥꯡ ꯂꯧꯈꯠꯅꯕ ꯋꯥꯔꯦꯞ ꯂꯧꯈ꯭ꯔꯦ ꯍꯥꯏꯔꯤ꯫ ꯖꯨꯀꯣ ꯚꯦꯂꯤꯗ ꯑꯃꯨꯛꯀꯁꯨ ꯂꯥꯡꯃꯩ ꯆꯥꯛꯂꯛꯈ꯭ꯔꯦ꯫ ꯇ꯭ꯔꯦꯀꯔ 30 ꯑꯦꯚꯥꯀꯨꯋꯦꯠ ꯇꯧꯈ꯭ꯔꯦ꯫ ꯅꯥꯒꯥꯂꯦꯟꯒꯤ ꯀꯣꯍꯤꯃꯥ ꯗꯤꯁꯇ꯭ꯔꯤꯛꯀꯤ ꯅꯥꯒꯥꯂꯦꯟ ꯂꯣꯝ ꯊꯪꯕ ꯖꯨꯀꯣ ꯚꯦꯂꯤꯒꯤ ꯈꯥ ꯊꯪꯕ ꯁꯔꯨꯛꯀꯤ ꯂꯥꯡꯃꯩ ꯆꯥꯛꯂꯛꯄꯗꯒꯤ ꯑꯣꯊꯣꯔꯤꯇꯤꯁꯤꯡꯅ ꯂꯥꯡꯃꯩ ꯑꯗꯨ ꯁꯟꯗꯣꯛꯇꯅꯕ ꯑꯀꯟꯕ ꯆꯦꯛꯁꯤꯟ ꯊꯧꯔꯥꯡ ꯂꯧꯈꯠꯈꯤꯕꯒ ꯂꯣꯏꯅꯅ ꯖꯨꯀꯣ ꯚꯦꯂꯤꯗ ꯈꯣꯡꯅ ꯂꯥꯛꯈꯤꯕ ꯇ꯭ꯔꯦꯀꯔ 30 ꯁꯥꯐꯒꯗꯕ ꯃꯐꯝꯗ ꯑꯦꯚꯥꯀꯨꯋꯦꯠ ꯇꯧꯈ꯭ꯔꯦ꯫ ꯖꯨꯀꯣ ꯚꯦꯂꯤ ꯇꯥꯕ ꯆꯤꯡꯒꯤ ꯂꯝꯕꯤꯁꯤꯡ ꯊꯤꯡꯖꯤꯟꯈꯤꯕꯒ ꯂꯣꯏꯅꯅ ꯃꯇꯝ ꯈꯔꯒꯤ ꯑꯣꯏꯅ ꯇ꯭ꯔꯦꯀꯤꯡꯒꯤ ꯊꯕꯛ ꯊꯧꯔꯝꯁꯤꯡ ꯑꯊꯤꯡꯕ ꯊꯝꯈ꯭ꯔꯦ ꯍꯥꯏꯔꯤ꯫ ꯃ꯭ꯌꯥꯟꯃꯥꯔꯒꯤ ꯃꯣꯟ ꯁ꯭ꯇꯦꯠꯇ ꯍꯨꯟꯇꯥ ꯂꯥꯟꯃꯤꯅ ꯑꯥꯔꯇꯤꯂꯔꯤ ꯀꯥꯞꯁꯤꯟꯗꯨꯅ ꯃꯁꯨ ꯃꯕꯦꯟ ꯍꯥꯠꯈ꯭ꯔꯦ꯫ ꯃ꯭ꯌꯥꯟꯃꯥꯔ ꯍꯨꯟꯇꯥ ꯂꯥꯟꯃꯤꯅ ꯂꯩꯕꯥꯛ ꯑꯗꯨꯒꯤ ꯃꯣꯟ ꯁ꯭ꯇꯦꯠꯇ ꯂꯩꯕ ꯕꯤꯂꯤꯟ ꯇꯥꯎꯟꯁꯤꯞꯇ ꯈꯨꯡꯒꯪ ꯑꯃꯗ ꯑꯥꯔꯇꯤꯂꯔꯤ ꯀꯥꯞꯁꯤꯟꯗꯨꯅ ꯃꯁꯨ ꯃꯕꯦꯟ ꯍꯥꯠꯈ꯭ꯔꯦ ꯑꯃꯁꯨꯡ ꯅꯨꯄꯤ ꯑꯅꯤꯅ ꯑꯁꯣꯛ ꯑꯄꯟ ꯅꯪꯍꯟꯈ꯭ꯔꯦ ꯍꯥꯏꯅ ꯃꯐꯝ ꯑꯗꯨꯒꯤ ꯃꯤꯌꯥꯝ ꯑꯃꯁꯨꯡ ꯂꯣꯀꯦꯜ ꯃꯤꯗꯤꯌꯥꯅ ꯐꯣꯡꯗꯣꯛꯅꯔꯛꯈ꯭ꯔꯦ꯫ ꯕꯪꯒ꯭ꯂꯥꯗꯦꯁ ꯑꯃꯁꯨꯡ ꯆꯥꯏꯅꯥꯅ ꯗ꯭ꯔꯣꯟ ꯁꯥꯕꯒꯤ ꯌꯥꯅ ꯆꯦꯔꯣꯜ ꯈꯨꯌꯦꯛ ꯄꯤꯅꯈ꯭ꯔꯦ꯫ ꯕꯪꯒ꯭ꯂꯥꯗꯦꯁꯇ ꯗ꯭ꯔꯣꯟ ꯁꯥꯕ ꯍꯧꯅꯕꯒꯤ ꯊꯧꯔꯥꯡ ꯑꯃꯒꯤ ꯃꯈꯥꯗ ꯕꯪꯒ꯭ꯂꯥꯗꯦꯁ ꯑꯃꯁꯨꯡ ꯆꯥꯏꯅꯥꯒꯤ ꯃꯔꯛꯇ ꯌꯥꯅ ꯆꯦꯔꯣꯜ ꯑꯃ ꯈꯨꯌꯦꯛ ꯄꯤꯅꯈ꯭ꯔꯦ ꯍꯥꯏꯔꯤ꯫ ꯕꯪꯒ꯭ꯂꯥꯗꯦꯁ ꯑꯦꯌꯥꯔ ꯐꯣꯔꯁ, BAFꯅ ꯆꯥꯏꯅꯥꯅ Electronics Technology Group Corporation International, CETCꯒ ꯈꯨꯌꯦꯛ ꯄꯤꯅꯗꯨꯅ ꯂꯩꯕꯥꯛ ꯑꯗꯨꯗ ꯗ꯭ꯔꯣꯟ ꯁꯥꯕ ꯑꯃꯁꯨꯡ ꯄꯥꯡꯈꯠꯅꯕꯒꯤ ꯃꯈꯥꯗ ꯌꯥꯅ ꯆꯦꯔꯣꯜ ꯑꯗꯨ ꯈꯨꯌꯦꯛ ꯄꯤꯅꯈꯤꯕꯅꯤ꯫ ꯂꯩꯕꯥꯛ ꯑꯁꯤꯒꯤ ꯀꯣꯅꯨꯡ ꯙꯥꯀꯥꯗ ꯑꯦꯌꯥꯔ ꯆꯤꯐ ꯃꯥꯔꯁꯦꯜ ꯍꯥꯁꯟ ꯃꯍꯃꯨꯗ ꯈꯥꯟꯅ ꯂꯨꯆꯤꯡꯗꯨꯅ ꯆꯥꯏꯅꯥꯒꯤ CATC ꯑꯣꯐꯤꯁꯤꯌꯦꯜꯁꯤꯡꯒ BAFꯀꯤ ꯍꯦꯗꯀ꯭ꯋꯥꯔꯇꯔꯗ ꯈꯨꯌꯦꯛ ꯄꯤꯅꯈꯤꯕ ꯑꯗꯨꯗ ꯗ꯭ꯔꯣꯟ ꯁꯥꯅꯕ ꯃꯆꯥꯛꯁꯤꯡ ꯂꯧꯊꯣꯛ ꯂꯧꯁꯤꯟ ꯇꯧꯅꯕꯒꯤ ꯈꯨꯌꯦꯛꯁꯨ ꯄꯤꯅꯈꯤ ꯍꯥꯏꯅ ꯂꯥꯟꯃꯤꯒꯤ ꯃꯤꯗꯤꯌꯥ ꯋꯤꯡ ꯑꯃ ꯑꯣꯏꯔꯤꯕ AISPRꯅ ꯐꯣꯡꯗꯣꯔꯛꯈ꯭ꯔꯦ꯫ ꯁꯥꯎꯊ ꯀꯣꯔꯤꯌꯥꯒꯤ ꯍꯥꯟꯅꯒꯤ ꯐꯥꯔꯁ ꯂꯦꯗꯤ ꯊꯥ 20 ꯐꯥꯗꯣꯛꯄꯤꯈ꯭ꯔꯦ꯫ ꯁꯦꯟꯖꯥ ꯊꯨꯝꯖꯥꯒꯤ ꯃꯔꯥꯜꯗ ꯁꯥꯎꯊ ꯀꯣꯔꯤꯌꯥꯒꯤ ꯍꯥꯟꯅꯒꯤ ꯐꯥꯔꯁ ꯂꯦꯗꯤ ꯀꯤꯝ ꯀꯤꯌꯣꯟ ꯍꯤ ꯊꯥ 20ꯒꯤ ꯐꯥꯗꯣꯛꯄꯤꯈ꯭ꯔꯦ꯫ ꯀꯤꯝ ꯀꯤ-ꯑꯣꯟꯒꯤ ꯃꯄꯨꯔꯣꯏꯕ ꯑꯃꯁꯨꯡ ꯍꯥꯟꯅꯒꯤ ꯄ꯭ꯔꯁꯤꯗꯦꯟꯠ ꯌꯨꯟ ꯁꯨꯛ ꯌꯤꯑꯣꯟꯅ ꯂꯩꯕꯥꯛ ꯑꯗꯨꯒꯤ ꯄ꯭ꯔꯁꯤꯗꯦꯟꯠ ꯑꯣꯏꯔꯤꯉꯩ ꯃꯇꯝꯗ ꯃꯁꯥꯒꯤ ꯆꯍꯤ 53 ꯁꯨꯔꯕꯤ ꯀꯤꯝ ꯀꯤꯑꯣꯟ ꯍꯤꯒꯤ ꯃꯊꯛꯇ ꯁꯦꯟꯖꯥ ꯊꯨꯝꯖꯥꯒꯤ ꯃꯔꯥꯜ ꯁꯤꯗꯨꯅ ꯂꯥꯛꯈꯤꯕ ꯑꯗꯨ ꯅꯝꯁꯤꯟꯗꯨꯅ ꯊꯝꯂꯛꯈꯤꯕꯅꯤ꯫ ꯀꯨꯝꯖꯥ 2024ꯒꯤ ꯗꯤꯁꯦꯝꯕꯔꯗ ꯍꯥꯟꯅꯒꯤ ꯄ꯭ꯔꯁꯤꯗꯦꯟꯠ ꯌꯨꯟ ꯁꯨꯛ ꯌꯤꯑꯣꯟꯅ ꯂꯩꯕꯥꯛ ꯑꯗꯨꯗ ꯃꯥꯔꯁꯦꯜ ꯂꯣ ꯂꯥꯎꯊꯣꯛꯈ꯭ꯔꯕ ꯃꯇꯨꯡ ꯂꯩꯕꯥꯛ ꯑꯗꯨꯗ ꯆꯔꯥꯡꯅꯕ ꯊꯣꯔꯛꯄꯗꯒꯤ ꯃꯐꯝ ꯂꯧꯊꯣꯛꯈ꯭ꯔꯕ ꯃꯇꯨꯡꯗ ꯁꯤꯑꯣꯜꯒꯤ ꯀꯣꯔꯠ ꯑꯃꯅ ꯌꯨꯟ ꯁꯨꯛ ꯌꯤꯑꯣꯟꯕꯨ ꯀꯩꯁꯨꯝꯁꯪꯗ ꯊꯝꯅꯕꯒꯤ ꯋꯥꯌꯦꯜ ꯄꯤꯈꯤꯕꯅꯤ꯫ ꯃꯈꯣꯏ ꯑꯅꯤꯃꯛ ꯍꯧꯖꯤꯛ ꯁꯤꯑꯣꯜꯒꯤ ꯀꯁꯇꯗꯤ ꯑꯃꯗ ꯂꯩꯔꯤ ꯍꯥꯏꯔꯤ꯫ ꯔꯁꯤꯌꯥꯒꯤ ꯂꯥꯟꯃꯤ ꯑꯅꯤ ꯎ ꯑꯃꯗ ꯃꯈꯣꯡ ꯃꯈꯨꯠ ꯄꯨꯟꯗꯨꯅ ꯃꯌꯥꯗ ꯎꯟ ꯏꯟꯁꯤꯟꯕꯒꯤ ꯚꯤꯗꯤꯑꯣ ꯊꯥꯗꯣꯔꯛꯈ꯭ꯔꯦ꯫ ꯔꯁꯤꯌꯥ ꯂꯥꯟꯃꯤꯒꯤ ꯀꯃꯥꯟꯗꯔ ꯑꯃꯅ ꯃꯈꯣꯏꯒꯤ ꯂꯥꯟꯃꯤ ꯑꯅꯤ ꯂꯥꯟꯃꯤꯒꯤ ꯀꯥꯡꯂꯣꯟ ꯉꯥꯛꯅ ꯆꯠꯇꯦ ꯍꯥꯏꯕꯒꯤ ꯃꯔꯥꯜ ꯁꯤꯗꯨꯅ ꯎ ꯑꯃꯗ ꯃꯈꯣꯡ ꯃꯈꯨꯠ ꯄꯨꯟꯁꯤꯜꯂꯒ ꯃꯌꯥꯗ ꯎꯟ ꯏꯟꯁꯤꯟꯕꯒꯤ ꯚꯤꯗꯤꯑꯣꯁꯤꯡ ꯁꯣꯁꯤꯌꯦꯜ ꯃꯤꯗꯤꯌꯥꯗ ꯊꯥꯗꯣꯔꯛꯈ꯭ꯔꯦ꯫ ꯁꯦꯀꯦꯟ 28 ꯁꯥꯡꯕ ꯚꯤꯗꯤꯑꯣ ꯀ꯭ꯂꯤꯞ ꯑꯗꯨꯗ ꯂꯥꯟꯃꯤ ꯑꯅꯤ ꯑꯁꯤꯅ ꯑꯌꯥꯕ ꯌꯥꯎꯗꯅ ꯃꯈꯣꯏꯒꯤ ꯄꯣꯁ ꯊꯥꯗꯣꯛꯅꯕ ꯍꯣꯠꯅꯩ ꯍꯥꯏꯅ ꯍꯟꯖꯤꯟ ꯍꯟꯖꯤꯟ ꯉꯥꯡꯈꯤꯕꯒꯤ ꯈꯣꯟꯖꯦꯜꯁꯤꯡꯁꯨ ꯊꯥꯗꯣꯔꯛꯈꯤꯕꯒ ꯂꯣꯏꯅꯅ ꯂꯥꯟꯃꯤ ꯑꯅꯤ ꯑꯁꯤ ꯑꯟꯗꯔꯋꯦꯌꯔ ꯑꯃꯈꯛꯇꯃꯛ ꯁꯦꯠꯂꯒ ꯎ ꯑꯃꯗ ꯃꯈꯣꯡ ꯃꯈꯨꯠ ꯄꯨꯟꯁꯤꯜꯂꯕ ꯃꯇꯨꯡꯗ ꯑꯏꯪꯕ ꯎꯟ ꯃꯌꯥꯗ ꯏꯟꯁꯤꯟꯕꯒꯤ ꯚꯤꯗꯤꯑꯣ ꯑꯗꯨ ꯊꯥꯒꯠꯂꯛꯈꯤꯕꯅꯤ꯫ ꯂꯣꯏꯁꯤꯜꯂꯛꯄꯗ ꯁꯥꯟꯅꯕꯒꯤ ꯄꯥꯎ꯫ ꯒꯕꯔꯅꯔ ꯑꯖꯌ ꯀꯨꯃꯥꯔ ꯚꯜꯂꯥꯅ ꯃꯅꯤꯄꯨꯔ ꯏꯟꯇꯔꯅꯦꯁꯅꯦꯜ ꯋꯨꯃꯦꯟꯁ ꯄꯣꯂꯣ ꯇꯣꯔꯅꯥꯃꯦꯟꯠ ꯍꯧꯗꯣꯛꯈ꯭ꯔꯦ꯫ ꯑꯣꯜ ꯃꯅꯤꯄꯨꯔ ꯄꯣꯂꯣ ꯑꯦꯁꯣꯁꯤꯌꯦꯁꯟ, AMPAꯅ ꯏꯝꯐꯥꯜꯒꯤ ꯃꯄꯥꯜ ꯀꯥꯡꯖꯩꯕꯨꯡꯗ ꯉꯁꯤꯗꯒꯤ ꯍꯧꯔꯒ ꯇꯤꯝ ꯃꯔꯤꯅ ꯁꯔꯨꯛ ꯌꯥꯗꯨꯅ ꯇꯔꯦꯠꯂꯛ ꯁꯨꯕ ꯃꯅꯤꯄꯨꯔ ꯏꯟꯇꯔꯅꯦꯁꯅꯦꯜ ꯋꯨꯃꯦꯟ ꯄꯣꯂꯣ ꯇꯣꯔꯅꯥꯃꯦꯟꯠ 2026 ꯍꯧꯗꯣꯛꯈ꯭ꯔꯦ꯫ ꯆꯟꯗ꯭ꯔꯅꯤꯙꯤ ꯇ꯭ꯔꯣꯐꯤ ꯐꯥꯏꯅꯦꯜꯗ ꯈꯨꯃꯟ ꯂꯩꯕꯥꯛ ꯃꯌꯥꯡ ꯏꯝꯐꯥꯜ ꯑꯃꯁꯨꯡ ꯄꯨꯖꯥ FC ꯂꯝꯕꯥ ꯇꯧꯅꯔꯒꯅꯤ꯫ Sports for Peaceful Co-existence ꯍꯥꯏꯕ ꯋꯥꯈꯜꯂꯣꯟꯗ ꯊꯥ ꯑꯁꯤꯒꯤ 4ꯗꯒꯤ ꯍꯧꯗꯨꯅ ꯆꯠꯊꯔꯤꯕ ꯇꯔꯨꯛꯂꯛ ꯁꯨꯕ State Level 9-a-side Village Open Football Tournament Chandranidhi Trophy 2026ꯀꯤ ꯉꯁꯤ ꯁꯥꯟꯅꯈꯤꯕ ꯑꯅꯤꯁꯨꯕ ꯁꯦꯃꯤ ꯐꯥꯏꯅꯦꯜ ꯃꯦꯆꯇ ꯄꯨꯖꯥ FC ꯍꯩꯔꯣꯛꯅ ꯍꯧꯔꯩꯕꯤ ꯑꯄꯨꯟꯕ FC ꯊꯣꯏꯔꯒ ꯐꯥꯏꯅꯦꯜ ꯆꯪꯕ ꯉꯝꯕ ꯑꯅꯤꯁꯨꯕ ꯇꯤꯝ ꯑꯣꯏꯈꯤꯕꯒ ꯂꯣꯏꯅꯅ ꯉꯁꯤ ꯃꯥꯏ ꯄꯥꯛꯈ꯭ꯔꯕ ꯄꯨꯖꯥ FCꯒꯤ ꯍꯩꯔꯣꯛꯅ ꯈꯨꯃꯟ ꯂꯩꯕꯥꯛ ꯃꯌꯥꯡ ꯏꯝꯐꯥꯜꯒ ꯐꯥꯏꯅꯦꯜꯗ ꯂꯝꯕꯥ ꯇꯧꯅꯔꯒꯅꯤ꯫ ꯍꯥꯎꯔꯩꯕꯤ ꯅꯣꯔꯗꯔꯟ ꯁ꯭ꯇꯥꯔ ꯀ꯭ꯂꯕ ꯑꯃꯗꯤ ꯍꯥꯎꯔꯩꯕꯤ ꯑꯄꯨꯟꯕ FCꯅ ꯈꯨꯠꯁꯝꯅꯔꯒ ꯍꯥꯎꯔꯩꯕꯤ ꯀꯥꯡꯖꯩꯕꯨꯡꯗ ꯆꯠꯊꯔꯤꯕ ꯇ꯭ꯔꯣꯐꯤ ꯑꯁꯤꯒꯤ ꯉꯁꯤ ꯅꯨꯡꯊꯤꯜ ꯄꯨꯡ 2 ꯇꯥꯕꯗꯒꯤ ꯍꯧꯔꯒ ꯇꯣꯔꯅꯥꯃꯦꯟꯠ ꯑꯁꯤꯒꯤ ꯑꯅꯤꯁꯨꯕ ꯁꯦꯃꯤꯐꯥꯏꯅꯦꯜ ꯃꯦꯆ ꯑꯣꯏꯅ ꯄꯨꯖꯥ FC ꯍꯩꯔꯣꯛ ꯑꯃꯁꯨꯡ ꯍꯥꯎꯔꯩꯕꯤ ꯑꯄꯨꯟꯕ FCꯒꯤ ꯃꯔꯛꯇ ꯂꯝꯕꯥ ꯇꯧꯅꯈꯤꯕꯅꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫